ꯑꯗꯨꯒ ꯁꯤꯗꯩꯗ ꯍꯦꯟꯅ ꯌꯥꯝꯅ ꯅꯨꯡꯉꯥꯏꯕ ꯐꯤꯆꯔ ꯑꯃ ꯑꯃꯨꯛ ꯍꯥꯏꯔꯒꯗꯤ ꯃꯌꯥꯝ, ꯑꯗꯨ ꯁ꯭ꯇꯦꯔꯤꯡꯒꯤ ꯃꯊꯟꯇ ꯂꯩꯔꯤꯁꯦ ꯌꯦꯡꯉꯣ꯫ ꯑꯩꯈꯣꯏ ꯀꯔꯤꯝ ꯄꯥꯏꯕ ꯅꯠꯇꯦꯀꯣ ꯁꯦ꯫ Hello everyone, welcome back to my channel, Seven Speed Manipur. ꯉꯁꯤ ꯑꯩꯈꯣꯏꯒꯤ, ꯑꯩꯒꯤ ꯃꯥꯡꯗ, ꯑꯩꯒꯤ ꯅꯥꯛꯇ ꯂꯩꯔꯤꯕ ꯑꯩꯈꯣꯏ ꯒꯥꯔꯤ ꯃꯍꯤꯟꯗ꯭ꯔꯒꯤ ꯏꯂꯦꯛꯇ꯭ꯔꯤꯛꯀꯤꯅꯤꯀꯣ, ꯀꯩꯅꯣꯅꯤ, ꯑꯁꯤꯅ XEV 9eꯅꯀꯣ꯫ ꯑꯩꯈꯣꯏꯒꯤ ꯃꯍꯤꯟꯗ꯭ꯔꯒꯤ ꯁꯥꯏꯠꯇꯒꯤ ꯌꯥꯝꯅ ꯄ꯭ꯔꯤꯃꯤꯌꯝ ꯑꯣꯏꯕ, ꯌꯥꯝꯅ ꯂꯛꯖꯔꯤ ꯑꯣꯏꯕ ꯑꯗꯨꯝꯕ ꯃꯈꯜꯒꯤ ꯑꯩꯈꯣꯏꯒꯤ ꯗꯤꯖꯥꯏꯟꯅꯤ ꯍꯥꯏꯇꯥꯔꯦ꯫ SUV plus ꯑꯩꯈꯣꯏꯒꯤ ꯀꯨꯄꯦ ꯗꯤꯖꯥꯏꯟꯒꯤ ꯑꯩꯈꯣꯏꯒꯤ ꯏꯂꯦꯛꯇ꯭ꯔꯤꯛꯀꯤ ꯚꯦꯍꯤꯀꯜ ꯑꯃꯅꯤꯀꯣ꯫ ꯑꯗꯣ ꯉꯁꯤ ꯁꯤꯒꯤ ꯃꯇꯥꯡꯗ ꯍꯥꯏꯐꯦꯠ ꯗꯤꯇꯦꯜꯁ ꯔꯤꯚ꯭ꯌꯨ, ꯋꯥꯛ ꯑꯔꯥꯎꯟ ꯇꯧꯔꯒ ꯍꯥꯏꯐꯦꯠꯇꯪ ꯃꯌꯥꯝꯗ ꯁꯦꯝꯖꯔꯛꯄ ꯚꯤꯗꯤꯑꯣ ꯑꯣꯏꯗꯣꯏꯅꯤꯀꯣ꯫ ꯑꯗꯣ ꯑꯩꯅ ꯍꯧꯖꯤꯛ ꯂꯩꯖꯔꯤꯕ ꯃꯐꯝꯁꯦ ꯑꯩꯈꯣꯏꯒꯤ ꯃꯍꯤꯟꯗ꯭ꯔꯒꯤ ꯁꯣꯔꯨꯝ ꯀꯣ, ꯁꯤ ꯑꯦꯌꯥꯔꯄꯣꯔꯠ ꯂꯥꯏꯟꯗ ꯂꯩꯕ ꯁꯤꯒꯤ ꯑꯩꯈꯣꯏꯒꯤ ꯁꯤꯕꯖꯤ ꯑꯣꯇꯣꯇꯦꯛ ꯀꯣ, ꯁꯤꯗ ꯂꯩꯕꯅꯦ꯫ ꯑꯗꯨꯏꯗꯣ ꯀꯅꯥꯒꯨꯝꯕ ꯏꯆꯤꯟ ꯏꯅꯥꯎꯁꯤꯡꯅ ꯑꯩꯈꯣꯏꯒꯤ ꯁꯣꯔꯨꯝꯁꯤꯒꯤ ꯀꯣꯟꯇꯦꯛ ꯅꯝꯕꯔ ꯑꯗꯒꯤ ꯑꯦꯟ ꯗꯤꯇꯦꯜꯁ ꯈꯤꯇꯪ ꯈꯪꯅꯤꯡꯕ ꯂꯩꯔꯒꯁꯨ ꯑꯩ ꯁ꯭ꯀ꯭ꯔꯤꯟꯗ ꯑꯗꯨꯝ ꯀꯣꯟꯇꯦꯛ ꯅꯝꯕꯔꯗꯣ ꯑꯩ ꯍꯥꯞꯆꯤꯟꯖꯔꯝꯒꯦ, ꯑꯗꯨꯒ ꯗꯦꯁꯀ꯭ꯔꯤꯞꯁꯟꯗꯁꯨ ꯍꯥꯞꯆꯤꯟꯖꯔꯝꯒꯦ꯫ ꯑꯗꯨꯒ ꯀꯅꯥꯒꯨꯝꯕ ꯏꯆꯤꯟ ꯏꯅꯥꯎꯁꯤꯡ ꯑꯩꯈꯣꯏꯒꯤ ꯚꯤꯗꯤꯑꯣꯁꯤ ꯅꯧꯅ ꯊꯦꯡꯅꯕ ꯌꯥꯎꯔꯒꯅ ꯁꯕꯁꯀ꯭ꯔꯥꯏꯕ, ꯂꯥꯏꯛ ꯑꯦꯟ ꯁꯤꯌꯔ ꯁꯣꯏꯗꯅ ꯇꯧꯁꯟꯕꯤꯌꯣ꯫ ꯍꯥꯏꯗꯤ ꯁꯨꯝꯕ ꯒꯥꯔꯤꯒ ꯃꯔꯤ ꯂꯩꯅꯕ ꯀꯣꯟꯇꯦꯟꯁꯤꯡ ꯃꯊꯪ ꯃꯊꯪ ꯄꯨꯔꯛꯄꯗ ꯑꯗꯣꯝꯗ ꯃꯤꯁ ꯑꯣꯏꯗꯅꯕ ꯕꯦꯜ ꯑꯥꯏꯀꯟꯁꯨ ꯁꯣꯏ ꯁꯣꯏꯗꯅ ꯄ꯭ꯔꯦꯁ ꯇꯧꯕꯤꯌꯨꯀꯣ꯫ ꯑꯗꯨꯗꯤ ꯚꯤꯗꯤꯑꯣꯁꯦ ꯍꯧꯔꯁꯤꯀꯣ꯫ ꯑꯣꯀꯦ, ꯚꯤꯗꯤꯑꯣꯁꯦ ꯍꯧꯔꯁꯦ꯫ ꯏꯍꯥꯟ ꯍꯥꯟꯕꯗ ꯑꯩꯈꯣꯏꯒꯤ ꯒꯥꯔꯤꯒꯤ ꯁꯣ ꯁꯨꯃꯥꯏꯅ ꯎꯒꯅꯤꯀꯣ꯫ ꯒꯥꯔꯤꯒꯤ ꯁꯣꯁꯤ ꯑꯗꯨꯝ ꯍꯧꯔꯒꯦ꯫ ꯒꯥꯔꯤ ꯁꯣꯁꯤꯗ ꯃꯣꯏꯅ ꯄꯤꯔꯤꯕ ꯀꯤꯁꯦ ꯁꯨꯃꯥꯏꯅ ꯄꯤꯀꯣ꯫ ꯑꯩꯈꯣꯏꯒꯤ ꯂꯣꯛ, ꯑꯟꯂꯣꯛ, ꯑꯗꯨꯒ ꯕꯨꯠ ꯔꯤꯂꯤꯁ ꯇꯧꯕꯒꯤ, ꯑꯗꯣ ꯁꯤꯁꯤꯅ ꯑꯩꯈꯣꯏꯒꯤ AC ꯅꯨꯡ ꯃꯅꯨꯡꯗ ꯑꯩꯈꯣꯏꯒꯤ ꯒꯥꯔꯤꯁꯦ ꯍꯥꯟꯅ ꯑꯩꯈꯣꯏꯒꯤ ꯁꯥꯔꯒ ꯂꯩꯕꯗꯣ, ꯑꯣꯜꯔꯦꯗꯤ ꯁꯥꯔ ꯂꯩꯕꯗꯣ ꯈꯤꯇꯪ ꯑꯩꯈꯣꯏ ꯁꯤꯗꯒꯤ ꯑꯗꯨꯝ ꯀꯩꯅꯣ ꯇꯧꯗꯣꯏꯅꯤ, ꯍꯥꯏꯗꯤ ꯏꯪꯍꯟꯕ ꯍꯥꯏꯇꯥꯔꯦ꯫ ꯑꯩꯈꯣꯏꯒꯤ ꯁꯤꯗꯩ ꯁꯤꯒꯤ ꯕꯇꯟꯁꯤꯗꯩꯀꯣ ꯏꯪꯍꯜꯂꯒ ꯑꯩꯈꯣꯏ ꯈꯤꯇꯪ ꯑꯦꯗꯚꯥꯟꯁ ꯑꯣꯏꯕ ꯍꯥꯏꯇꯥꯔꯦ꯫ ꯑꯗꯒꯤ ꯏꯪꯉꯒ ꯍꯦꯛ ꯐꯠ ꯂꯥꯎ ꯍꯥꯡꯗꯣꯛꯑ ꯆꯪꯕ ꯁꯥꯏꯗꯅꯀꯣ, ꯑꯗꯣ ꯍꯥꯟꯅ ꯏꯪꯍꯜꯂꯀꯥꯟꯗ ꯑꯩꯈꯣꯏ ꯆꯪꯕ ꯌꯥꯅꯅꯕꯒꯤ ꯈꯨꯗꯣꯡꯆꯥꯕꯗꯨ ꯁꯤꯗ ꯄꯤꯕ ꯍꯥꯏꯇꯥꯔꯦꯀꯣ꯫ ꯑꯣꯀꯦ, ꯑꯗꯣ ꯑꯩ ꯍꯥꯟꯅ ꯍꯦꯛꯇ ꯍꯧꯔꯛꯑꯒꯦ ꯍꯧꯖꯤꯛ ꯐ꯭ꯔꯟꯗꯒꯤꯀꯣ꯫ ꯁꯤ ꯂꯩꯔꯦ꯫ ꯃꯥꯒꯤ ꯗꯤꯖꯥꯏꯟꯁꯦ ꯌꯥꯝ ꯊꯤꯅ ꯐꯖꯕꯅꯤꯀꯣ꯫ ꯑꯗꯣ ꯃꯃꯥꯡꯒꯤ ꯂꯥꯏꯠꯀꯥꯁꯦ, DRLꯒꯁꯦ, ꯁꯦ ꯑꯗꯨꯝ ꯒꯥꯔꯤꯁꯦ ꯑꯩꯈꯣꯏꯒꯤ ꯁꯝꯅ ꯍꯥꯏꯔꯕꯗ ꯃꯥꯒꯤ ꯂꯨꯛꯁꯦ ꯑꯩꯈꯣꯏꯒꯤ ꯈꯤꯇꯪ ꯑꯩꯈꯣꯏꯒꯤ BE6ꯇꯒꯤ ꯈꯤꯇꯪ ꯁꯤꯅ ꯈꯤꯇꯪ ꯃꯦꯆ꯭ꯌꯣꯔ ꯈꯤꯇꯪ ꯑꯣꯏꯀꯣ꯫ ꯃꯥꯒꯤ DRL ꯀꯅꯦꯛꯁꯟꯁꯦ ꯌꯦꯡꯉꯨ꯫ ꯁꯤ ꯃꯥꯒꯤ DRL ꯁꯨꯃꯥꯏꯅ ꯂꯥꯛꯀꯗꯣꯏꯅꯤꯀꯣ꯫ ꯂꯣꯏ ꯐꯨꯜꯂꯤ ꯀꯅꯦꯛꯇꯦꯠꯇ ꯂꯥꯛꯀꯅꯤ꯫ ꯑꯗꯨꯒ ꯃꯃꯥꯡꯒꯤ ꯁꯤꯗ ꯀꯦꯃꯦꯔꯥ ꯁꯤꯗ ꯌꯥꯎꯖꯔꯦꯀꯣ꯫ ꯑꯗꯨꯒ ꯑꯩꯈꯣꯏꯒꯤ ꯃꯥꯗꯤ ꯒ꯭ꯔꯤꯜꯁꯦ ꯍꯣꯗ꯭ꯔꯦ, ꯏꯂꯦꯛꯇ꯭ꯔꯤꯛ ꯑꯣꯏꯕꯅꯤꯅꯀꯣ꯫ ꯑꯗꯨꯒ ꯁꯤꯗ ꯔꯗꯔ ꯁꯤꯁꯇꯦꯝ ꯁꯨꯃꯥꯏꯅ ꯂꯩꯔꯦꯀꯣ꯫ ꯑꯗꯩ XEV9e ꯍꯥꯏꯅ ꯁꯨꯃꯥꯏꯅ ꯂꯩꯔꯦ꯫ ꯑꯗꯨꯒ ꯃꯣꯏꯒꯤ ꯂꯣꯒꯣ ꯏꯂꯦꯛꯇ꯭ꯔꯤꯛꯀꯤ ꯁꯨꯃꯥꯏꯅ ꯂꯩꯀꯣ꯫ ꯁꯤꯁꯨ ꯏꯂꯨꯃꯤꯅꯦꯇꯦꯠ ꯑꯣꯏꯀꯣ꯫ ꯑꯗꯨꯒ ꯁꯤꯗꯩꯁꯤꯗ ꯑꯃꯨꯛ ꯑꯩꯈꯣꯏꯒꯤ ꯃꯥꯒꯤ ꯗꯤꯁꯀꯣ ꯂꯥꯏꯠ ꯍꯥꯏꯗꯨ ꯁꯤ ꯑꯣꯏꯗꯣꯏꯅꯤꯀꯣ꯫ ꯃꯥꯒꯤ ꯗꯤꯁꯀꯣ ꯂꯥꯏꯠ, ꯃꯥꯒꯤ ꯑꯩꯈꯣꯏ ꯃꯅꯨꯡꯗ ꯑꯩꯈꯣꯏ ꯃ꯭ꯌꯨꯖꯤꯛꯇꯨꯒꯤ ꯃꯇꯨꯡ ꯏꯟꯅ ꯍꯥꯏꯇꯥꯔꯦꯀꯣ, ꯁꯨꯃꯥꯏꯅ ꯑꯩꯈꯣꯏ ꯃ꯭ꯌꯨꯖꯤꯛꯁꯦ ꯁꯨꯃꯥꯏꯅ ꯑꯗꯨꯝ ꯀꯩꯅꯣ ꯇꯧꯔ ꯂꯥꯏꯠꯁꯦ ꯉꯥꯜꯂꯛꯀꯅꯦꯕ, ꯗꯤꯁꯀꯣ ꯇꯧꯒꯅꯦꯕꯀꯣ꯫ ꯑꯗꯒꯤ ꯂꯥꯏꯠꯅꯤꯀꯣ, LED ꯑꯩꯈꯣꯏꯒꯤ ꯄ꯭ꯔꯣꯖꯦꯛꯇꯔꯒꯤ ꯇꯥꯏꯞꯇ ꯁꯨꯃꯥꯏꯅ ꯂꯩꯒꯅꯤ꯫ ꯑꯗꯨꯒ ꯃꯈꯥꯗ ꯑꯩꯈꯣꯏꯒꯤ ꯀ꯭ꯌꯨꯕ ꯁꯦꯞꯇꯀꯣ ꯁꯨꯃꯥꯏꯅ ꯄꯤꯀꯣ꯫ ꯂꯥꯏꯠ ꯁꯤꯁꯇꯦꯝꯁꯦ, ꯃꯑꯣꯡꯁꯦ ꯁꯨꯃꯥꯏꯅ ꯂꯩꯔꯦ ꯐ꯭ꯔꯟꯒꯤꯁꯦꯀꯣ꯫ ꯑꯗꯨꯒ ꯑꯩꯈꯣꯏꯒꯤ ꯁꯤꯗꯩꯗꯁꯨ ꯑꯩꯈꯣꯏꯒꯤ ꯔꯦꯟ ꯁꯦꯟꯁꯤꯡ ꯋꯥꯏꯄꯔꯀꯣ, ꯑꯗꯩ ꯀꯦꯃꯦꯔꯥꯁꯤ ꯃꯊꯛꯇ ꯂꯣꯏ ꯌꯥꯎꯗꯣꯏꯅꯤꯀꯣ꯫ ꯑꯗꯨꯒ ꯁꯤꯁꯦ ꯀꯦꯃꯦꯔꯥ ꯑꯁꯤ ꯑꯩꯈꯣꯏꯒꯤ ꯔꯦꯟ ꯁꯦꯟꯁꯤꯡ ꯋꯥꯏꯄꯔꯁꯤ ꯃꯊꯟꯇ ꯑꯣꯇꯣꯃꯦꯇꯤꯀꯦꯂꯤ ꯅꯣꯡ ꯍꯦꯛ ꯆꯨꯔꯛꯑꯗꯤ ꯑꯗꯨꯝ ꯃꯊꯟꯇ ꯑꯗꯨꯝ ꯐꯪꯁꯟ ꯇꯧꯔꯛꯀꯗꯣꯏꯅꯤ꯫ ꯑꯗꯨꯒ ꯁꯥꯏꯠ ꯂꯣꯝꯗ ꯌꯦꯡꯉꯛꯄ ꯀꯥꯟꯗ ꯒꯥꯔꯤꯁꯦ ꯑꯗꯨꯝ ꯌꯦꯡꯕꯤꯔꯣ꯫ ꯁꯥꯏꯠꯀꯤ ꯗꯤꯖꯥꯏꯟꯁꯦ ꯄꯨꯔꯥ ꯑꯩꯈꯣꯏ ꯒꯥꯔꯤꯁꯦ ꯑꯩꯈꯣꯏꯒꯤ SUV plus ꯀꯨꯄꯦ ꯗꯤꯖꯥꯏꯟ ꯁꯨꯃꯥꯏꯅ ꯑꯣꯏꯔꯦꯀꯣ꯫ ꯃꯅꯤꯡꯒꯤ ꯁ꯭ꯂꯣꯞꯀꯤ ꯂꯩꯔꯤꯕ ꯃꯑꯣꯡ ꯀꯣ, ꯁꯤ ꯑꯗꯨꯝ ꯇꯣꯉꯥꯜꯂꯦ ꯍꯥꯏꯇꯥꯔꯦ ꯌꯦꯡꯕꯗ ꯒꯥꯔꯤꯁꯤꯡꯁꯦ꯫ ꯁꯤ ꯇꯨꯡꯗ ꯂꯩꯔꯤꯁꯤꯅ BE6ꯇꯨꯅꯤꯀꯣ꯫ ꯁꯤꯅ ꯈꯤꯇꯪ ꯑꯩꯈꯣꯏꯒꯤ ꯕꯜꯀꯤ ꯑꯣꯏꯕ, ꯈꯤꯇꯪ ꯆꯥꯎꯕ ꯑꯣꯏꯀꯣ ꯌꯦꯡꯕꯗꯁꯨ, ꯑꯗꯨ ꯁꯥꯡꯕꯁꯨ ꯍꯦꯜꯂꯛꯀꯅꯤ꯫ ꯑꯗꯣ ꯃꯥꯒꯤ ꯑꯩ ꯁꯤ ꯁꯥꯏꯠꯀꯤ ꯂꯨꯛꯁ ꯌꯦꯡꯉꯦꯗ ꯃꯥꯒꯤ ꯀꯩꯅꯣꯁꯦ, ꯒ꯭ꯔꯥꯎꯟ ꯀ꯭ꯂꯤꯌꯔꯦꯟꯁ ꯃꯥꯁꯦ ꯑꯩꯈꯣꯏ 207ꯒꯤ ꯆꯥꯡꯗ ꯁꯨꯃꯥꯏꯅ ꯋꯥꯡꯉꯅꯤꯀꯣ, ꯑꯗꯨꯝ ꯋꯥꯡꯉꯦꯀꯣ꯫ ꯑꯩꯈꯣꯏꯒꯤ SUV ꯑꯃꯅ ꯋꯥꯡꯕꯒꯤ ꯗꯤꯖꯥꯏꯟꯗꯨꯃꯛꯅꯤ ꯋꯥꯡꯉꯤꯁꯦ꯫ ꯁꯥꯏꯖꯁꯨ ꯑꯩꯈꯣꯏꯒꯤ ꯃꯥꯁꯦ 4.7 ꯁꯝꯊꯤꯡꯀꯣ, ꯑꯔꯥꯎꯟ ꯑꯗꯨꯃꯥꯏꯅ ꯂꯩꯀꯣ꯫ ꯑꯗꯨꯒ ꯃꯥꯒꯤ ꯗꯥꯏꯃꯦꯟꯁꯟꯁꯦ ꯑꯩ ꯁ꯭ꯀ꯭ꯔꯤꯟꯗ ꯑꯗꯨꯝ ꯍꯥꯞꯆꯔꯛꯑꯒꯦꯀꯣ꯫ ꯑꯗ ꯁꯤꯗꯩꯗ ꯄꯤꯔꯤꯕꯁꯤꯁꯨ ꯑꯩꯈꯣꯏꯒꯤ ꯕꯦꯇ꯭ꯔꯤ ꯄꯦꯛ ꯊ꯭ꯔꯤ ꯁꯨꯃꯥꯏꯅ ꯂꯩꯀꯣ꯫ ꯕꯦꯇ꯭ꯔꯤ ꯄꯦꯛꯁꯤꯁꯨ ꯃꯈꯜ ꯑꯩꯈꯣꯏꯁꯦ ꯃꯣꯏ ꯃꯔꯤ ꯃꯉꯥꯃꯨꯛꯀꯤ ꯆꯥꯡ ꯁꯨꯃꯥꯏꯅ ꯂꯩꯀꯣ꯫ ꯋꯥꯟ ꯄꯦꯛ, ꯇꯨ ꯄꯦꯛ, ꯑꯗꯒꯤ ꯊ꯭ꯔꯤ ꯄꯦꯛ, ꯑꯗꯩ ꯊ꯭ꯔꯤ ꯄꯦꯛ ꯁꯦꯂꯦꯛ ꯀꯥꯏꯅ ꯁꯨꯃꯥꯏꯅ ꯂꯩꯒꯅꯦꯕꯀꯣ꯫ ꯑꯗꯨꯒ ꯁꯤꯗꯩꯗ ꯃꯥꯒꯤ ꯀ꯭ꯂꯦꯗꯤꯡꯁꯦ, ꯁꯤ ꯀ꯭ꯂꯦꯗꯤꯡꯁꯦ ꯐꯖꯅ ꯃꯔꯥꯡ ꯀꯥꯏꯅ ꯂꯩ꯫ ꯑꯗꯨ ꯇꯌꯥꯔꯒꯤ ꯁꯥꯏꯖꯁꯤ ꯌꯦꯡꯕꯤꯌꯣ ꯁꯦ, ꯑꯗꯒꯤ ꯃꯥꯒꯤ ꯗꯤꯖꯥꯏꯟ, ꯑꯦꯂꯣꯏꯒꯤ ꯗꯤꯖꯥꯏꯟꯁꯤ ꯌꯦꯡꯕꯤꯌꯣ꯫ ꯑꯗꯨꯝ ꯐ꯭ꯔꯟ ꯗꯤꯁꯛ ꯕ꯭ꯔꯦꯛ ꯑꯗꯨꯝ ꯂꯥꯛꯑꯅꯤ ꯀꯣ꯫ ꯑꯗꯨꯒ ꯁꯁꯄꯦꯟꯁꯟ ꯁꯦꯠꯑꯞ ꯁꯨꯃꯥꯏꯅ ꯎꯕ ꯐꯪꯉꯤꯀꯣ꯫ ꯑꯗꯨꯒ ꯁꯤ ꯒ꯭ꯂꯣꯁꯤ ꯄꯦꯅꯦꯜꯁꯦ, ꯁꯤꯒꯤ ꯀꯩꯅꯣ ꯁꯥꯏꯠ ꯀ꯭ꯂꯦꯗꯤꯡꯁꯦ ꯒ꯭ꯂꯣꯁꯤꯗ ꯐꯖꯅ ꯄꯤꯌꯦꯕꯀꯣ꯫ ꯁꯤꯗꯩꯗꯁꯨ ꯑꯦꯡꯒ꯭ꯂꯣ ꯏꯂꯦꯛꯇ꯭ꯔꯤꯛ ꯑꯣꯔꯤꯖꯤꯟ ꯍꯥꯏꯅ ꯃꯥꯒꯤ ꯄ꯭ꯂꯦꯠꯐꯣꯝꯗꯨꯒꯤ ꯃꯃꯤꯡ ꯍꯥꯏꯇꯥꯔꯦꯀꯣ꯫ ꯑꯗꯨ ꯁꯨꯃꯥꯏꯅ ꯃꯅꯤꯡꯒꯤꯁꯨ ꯗꯤꯁꯛ ꯂꯣꯏ ꯂꯥꯛꯑꯅꯤꯀꯣ, ꯁꯦꯐꯇꯤ ꯔꯣꯝꯗ ꯌꯦꯡꯕ ꯀꯥꯟꯗ ꯂꯣꯏꯅꯃꯛ ꯂꯥꯛꯑꯅꯤ꯫ ꯑꯗꯨ ꯑꯗꯥꯁ ꯂꯦꯚꯦꯜ ꯑꯩꯈꯣꯏꯒꯤ ꯁꯤ ꯒꯥꯔꯤꯁꯤꯗ ꯂꯥꯛꯀꯗꯣꯏꯁꯦ, ꯁꯦꯐꯇꯤ ꯔꯣꯝꯗ ꯑꯩꯈꯣꯏꯒꯤ ꯑꯗꯥꯁ ꯂꯦꯚꯦꯜ 2 ꯄ꯭ꯂꯁ ꯂꯥꯛꯀꯗꯣꯏꯅꯤꯀꯣ꯫ ꯍꯥꯏꯗꯤ ꯃꯉꯣꯟꯗ ꯇꯣꯉꯥꯟꯕ ꯃꯌꯥꯝꯗ ꯌꯥꯎꯅꯗꯕ ꯐꯤꯆꯔ ꯈꯔꯁꯨ ꯑꯗꯨꯝ ꯌꯥꯎꯔꯦꯕꯀꯣ꯫ ꯇꯣꯉꯥꯟꯕ ꯑꯩꯈꯣꯏꯒꯤ 50-60 ꯂꯥꯛꯁ ꯂꯥꯛꯃꯨꯛ ꯇꯥꯕ ꯒꯥꯔꯤꯗ ꯌꯥꯎꯕ ꯐꯤꯆꯔ ꯍꯥꯏꯇꯥꯔꯦ, ꯑꯗꯨꯝꯕ ꯃꯌꯥꯝꯁꯨ ꯈꯔ ꯑꯗꯨꯝ ꯌꯥꯎꯋꯦ ꯍꯥꯏꯇꯥꯔꯦꯀꯣ꯫ ꯑꯗꯩ 360 ꯗꯤꯒ꯭ꯔꯤ ꯀꯦꯃꯦꯔꯥ ꯌꯥꯎꯖꯔꯦ, ꯇꯔꯅꯤꯡ ꯏꯟꯗꯤꯀꯦꯇꯔꯁ ꯌꯥꯎꯖꯔꯦ, ꯑꯗꯨꯒ ꯁꯤꯗꯩꯗ ꯐ꯭ꯂꯁ ꯗꯣꯔ ꯍꯦꯟꯗꯜ ꯁꯨꯃꯥꯏꯅ ꯌꯥꯎꯔꯛꯀꯅꯤꯀꯣ꯫ ꯑꯗꯩ ꯒ꯭ꯂꯥꯁꯀꯤ ꯑꯦꯔꯤꯌꯥꯁꯤ ꯌꯦꯡꯕꯤꯌꯣ ꯒꯥꯏꯁ, ꯌꯦꯡꯕꯁꯨ ꯌꯥꯝ ꯐꯖꯩꯀꯣ꯫ ꯑꯗꯩ ꯃꯅꯤꯡꯒꯤꯁꯤꯗꯤꯀꯣ, ꯑꯗꯩ ꯁꯥꯔꯛ ꯐꯤꯟ ꯑꯦꯟꯇꯦꯅꯥ ꯌꯥꯎꯔꯦ꯫ ꯑꯗꯣ ꯃꯅꯤꯡꯒꯤ ꯑꯩꯈꯣꯏꯒꯤ ꯂꯥꯏꯠ, ꯗꯤꯁꯀꯣ ꯂꯥꯏꯠ ꯍꯥꯏꯇꯥꯔꯦ, ꯁꯦꯡꯅ ꯍꯥꯏꯔꯒꯗꯤ ꯅꯨꯡꯗꯥꯡꯗꯅ ꯑꯃꯨꯛ ꯍꯦꯟꯅ ꯐꯖꯒꯗꯕꯅꯤꯀꯣ ꯌꯦꯡꯉꯒꯗꯤ꯫ ꯌꯦꯡꯕꯤꯌꯨ, ꯃꯅꯨꯡꯒꯤ ꯑꯩꯈꯣꯏꯒꯤ ꯁꯥꯎꯟꯒꯤ ꯃꯥꯒꯤ ꯃ꯭ꯌꯨꯖꯤꯛꯇꯨꯒꯤ ꯃꯇꯨꯡ ꯏꯟꯅ ꯍꯥꯏꯕ ꯇꯥꯔꯦ, ꯂꯥꯏꯠꯁꯤꯁꯨ ꯑꯗꯨꯝ ꯑꯩꯈꯣꯏ ꯗꯤꯁꯀꯣ ꯇꯧꯕꯒꯤ ꯀꯩꯅꯣꯗꯨꯅꯤ ꯁꯤ ꯂꯩꯔꯤꯁꯦ꯫ ꯑꯗꯨꯒ ꯁꯦꯟꯁꯔꯁꯦ ꯑꯩ ꯃꯃꯥꯡꯂꯣꯝꯗꯒꯤꯁꯨ ꯌꯦꯡꯍꯜꯂꯛꯇ꯭ꯔꯦ, ꯁꯤꯗꯁꯨ ꯁꯥꯏꯠꯇꯁꯨ ꯌꯥꯎꯔꯤꯀꯣ, ꯁꯤꯗꯁꯨ ꯌꯥꯎꯔꯤ, ꯁꯤꯗꯁꯨ ꯌꯥꯎꯔꯤ, ꯁꯤꯗ ꯁꯨꯃꯥꯏꯅ ꯑꯗꯨꯝ ꯌꯥꯎꯔꯤꯕꯀꯣ꯫ ꯁꯦꯟꯁꯔꯁꯨ ꯑꯗꯨꯝ ꯋꯥꯡꯉꯦ꯫ ꯑꯗꯨꯒ ꯁꯤꯗꯩꯗꯁꯨ ꯑꯩꯈꯣꯏ ꯒꯦꯁꯆꯔ ꯁꯞꯄꯣꯔꯠ ꯇꯧꯋꯦꯀꯣ꯫ ꯑꯩꯈꯣꯏ ꯈꯣꯡꯅ ꯁꯤꯗꯪ ꯈꯤꯇꯪ ꯍꯥꯏꯕꯗ ꯁꯤꯒꯤ ꯃꯥꯒꯤ ꯇꯦꯜꯒꯦꯠꯁꯦ ꯃꯊꯟꯇ ꯑꯗꯨꯝ ꯔꯤꯂꯤꯁ ꯇꯧꯔꯛꯀꯅꯦꯕꯀꯣ꯫ ꯃꯥꯒꯤ ꯕꯦꯖꯤꯡ XEV9e ꯀꯣ, ꯔꯤꯌꯔ ꯀꯦꯃꯦꯔꯥ ꯌꯥꯎꯖꯔꯦꯀꯣ꯫ ꯁꯤꯅ ꯑꯩꯈꯣꯏ ꯃꯣꯏꯒꯤ ꯕꯇꯔꯐ꯭ꯂꯥꯏ ꯂꯣꯒꯣ ꯍꯥꯏꯒꯗ꯭ꯔꯥ ꯁꯨꯃꯥꯏꯅ ꯄꯤꯌꯦꯕꯀꯣ꯫ ꯑꯗꯒꯤ ꯁꯥꯔꯛ ꯐꯤꯟ ꯑꯦꯟꯇꯦꯅꯥ, ꯁ꯭ꯄꯣꯏꯂꯔ ꯁꯨꯃꯥꯏꯅ ꯄꯤꯒꯅꯤꯀꯣ꯫ ꯑꯗꯣ ꯃꯅꯨꯡꯗ ꯑꯃꯨꯛ ꯆꯪꯉꯒ ꯀꯩ ꯀꯩ ꯂꯩꯒꯦ ꯍꯥꯏꯕꯗꯣ, ꯑꯗꯩ ꯃꯥꯒꯤ ꯐꯤꯆꯔꯁꯤꯡꯗꯨꯁꯨ ꯑꯩ ꯍꯥꯏꯐꯦꯠꯇꯪ ꯁꯝꯂꯞꯅ ꯑꯩ ꯎꯠꯆꯔꯛꯑꯒꯦꯀꯣ, ꯌꯦꯡꯃꯤꯟꯅꯁꯤꯀꯣ꯫ ꯑꯗꯨꯛꯀꯤ ꯃꯇꯤꯛ ꯄ꯭ꯔꯤꯃꯤꯌꯝ ꯑꯣꯏ ꯌꯦꯡꯕꯗꯀꯣ꯫ ꯑꯗꯣ ꯐ꯭ꯔꯟꯒꯤ ꯁꯦꯟꯁꯔꯁꯨ ꯌꯦꯡꯕꯤꯌꯨ, ꯁꯤꯗꯁꯨ ꯌꯥꯎꯔꯦ, ꯁꯤꯗ ꯌꯥꯎꯔꯦ, ꯔꯥꯗꯥꯔꯒꯤꯗꯨꯅꯤꯀꯣ꯫ ꯑꯗꯩ ꯁꯣꯝꯗꯁꯨ ꯁꯨꯃꯥꯏꯅ ꯌꯥꯎꯔꯦꯕ꯫ ꯑꯣꯀꯦ, ꯑꯗꯨꯗꯤ ꯃꯅꯨꯡꯗ ꯑꯃꯨꯛ ꯆꯪꯉꯁꯤꯀꯣ꯫ ꯑꯗꯨꯒ ꯁꯤꯒꯤ ꯃꯅꯨꯡꯒꯤ ꯏꯟꯇꯤꯔꯤꯌꯔꯒꯤꯁꯦ ꯑꯩ ꯍꯥꯏꯐꯦꯠꯇꯪ ꯍꯥꯏꯖꯔꯛꯀꯦ ꯃꯌꯥꯝꯗ꯫ ꯑꯩꯈꯣꯏ ꯁꯤ ꯁꯣꯐ ꯇꯆ ꯂꯦꯗꯔꯦꯠ ꯀꯣ, ꯑꯩꯈꯣꯏ ꯀꯂꯔꯁꯦ ꯑꯩꯈꯣꯏ ꯈꯤꯇꯪ ꯑꯩꯈꯣꯏ ꯂꯥꯏꯠ ꯒ꯭ꯔꯤꯅꯤ ꯑꯣꯏꯕꯀꯣ, ꯑꯗꯩ ꯕ꯭ꯂꯦꯛꯀ ꯀꯣ ꯁꯨꯃꯥꯏꯅ ꯂꯥꯛꯀꯅꯤ꯫ ꯑꯗꯨꯒ ꯁꯤꯗꯁꯨ ꯕꯣꯇꯜ ꯍꯣꯜꯗꯔ ꯑꯃ ꯌꯥꯎꯔꯦꯀꯣ ꯆꯥꯎꯅ꯫ ꯑꯗꯨꯒ ꯁꯤꯗꯁꯨ ꯒ꯭ꯂꯣꯁꯤꯗ ꯀꯟꯇ꯭ꯔꯣꯜꯗ ꯑꯩꯈꯣꯏꯒꯤ ꯋꯥꯟ ꯇꯆ ꯗꯥꯎꯟ ꯗ꯭ꯔꯥꯏꯚꯔ ꯁꯥꯏꯠꯀꯤꯀꯣ, ꯑꯗꯩ ORVMꯒꯤ ꯁꯦꯇꯤꯡ ꯁꯤꯗ ꯌꯥꯎꯖꯔꯦ꯫ ꯑꯗꯨꯒ ꯁꯤꯗꯁꯨ ꯑꯩꯈꯣꯏꯒꯤ ꯁꯤꯒꯤ ꯗ꯭ꯔꯥꯏꯚꯔ ꯁꯤꯠꯁꯦ, ꯁꯤꯗꯩꯗ ꯑꯩꯈꯣꯏꯒꯤ ꯃꯦꯃꯣꯔꯤ ꯐꯪꯁꯟꯁꯨ ꯌꯥꯎꯔꯦꯀꯣ, 1, 2, 3, ꯄꯦꯁꯦꯟꯖꯔ ꯑꯍꯨꯝ ꯀꯣ, ꯑꯗꯒꯤ ꯁꯤꯗꯩꯗꯤ ꯂꯣꯏ ꯌꯥꯗꯣꯏꯅꯤꯀꯣ, ꯁꯤꯠꯀꯤ ꯏꯟꯀ꯭ꯂꯥꯏꯟ, ꯔꯤꯀ꯭ꯂꯥꯏꯟ, ꯑꯗꯒꯤ ꯍꯥꯏꯠ ꯀꯣ, ꯑꯦꯗꯖꯁ ꯇꯧꯕ ꯁꯤꯗꯒꯤ ꯂꯣꯏꯅꯃꯛ ꯁꯥꯟꯅꯔꯛꯀꯗꯣꯏꯅꯤꯀꯣ꯫ ꯑꯗꯣ ꯁꯤꯗꯩꯗꯁꯨ ꯑꯩꯈꯣꯏꯒꯤ ꯍꯥꯔꯃꯟ ꯀꯥꯔꯗꯟꯒꯤ ꯑꯩꯈꯣꯏꯒꯤ ꯁ꯭ꯄꯤꯀꯔ ꯂꯦꯇꯦꯁ ꯀꯣ, ꯑꯗꯨ ꯌꯥꯎꯖꯔꯦ꯫ ꯑꯗꯨꯅ ꯁꯥꯎꯟꯒꯤꯗꯤ ꯑꯗꯨꯛꯀꯤ ꯃꯇꯤꯛ ꯌꯥꯝꯅ ꯅꯨꯡꯉꯥꯏꯔꯅꯤ ꯇꯥꯕꯀꯣ꯫ ꯑꯗꯨ ꯁꯤꯠꯀꯤ ꯌꯦꯡꯕꯤꯔꯣ, ꯁꯤꯠꯀꯤ ꯀꯂꯔꯁꯦ ꯑꯩꯈꯣꯏꯒꯤ ꯋꯥꯏꯠ ꯀꯂꯔꯗ꯫ ꯑꯗꯨ ꯁꯤꯅ ꯃꯔꯝ ꯑꯣꯏꯔꯀꯥꯟꯗ ꯑꯩꯈꯣꯏꯒꯤ ꯃꯅꯨꯡꯁꯦ, ꯑꯩꯈꯣꯏ ꯏꯟꯇꯤꯔꯤꯌꯔꯁꯦ ꯌꯥꯝꯅ ꯄ꯭ꯔꯤꯃꯤꯌꯝ ꯑꯣꯏꯕ, ꯌꯥꯝꯅ ꯀ꯭ꯂꯥꯁꯤ ꯑꯣꯏꯕ, ꯑꯗꯨꯝꯕ ꯌꯥꯝꯅ ꯑꯩꯈꯣꯏꯒꯤ ꯑꯦꯌꯔꯤ ꯐꯤꯜ ꯑꯃ ꯀꯣ, ꯌꯥꯝꯅ ꯄꯥꯛ ꯆꯥꯎꯕ ꯑꯦꯔꯤꯌꯥ ꯑꯃ ꯑꯗꯨꯝ ꯑꯣꯏꯕꯗꯧꯅ ꯇꯧꯍꯜꯂꯦꯀꯣ ꯍꯦꯛ ꯌꯦꯡꯕꯗ꯫ ꯑꯩ ꯍꯥꯏꯐꯦꯠ ꯀꯥꯈꯠꯂꯒ ꯁꯤꯒꯤ ꯁꯦꯟꯇꯔ ꯀꯣꯟꯁꯣꯜꯁꯤꯒꯤꯁꯨ ꯍꯥꯏꯐꯦꯠꯇꯪ ꯍꯥꯏꯖꯔꯛꯀꯦꯀꯣ꯫ ꯑꯩ ꯍꯧꯖꯤꯛ ꯈꯤꯇꯪ ꯑꯩꯈꯣꯏꯒꯤ ꯁꯤꯒꯤ ꯌꯥꯝꯅ ꯇꯣꯉꯥꯟꯕ ꯍꯥꯏꯂꯥꯏꯠ ꯐꯤꯆꯔ ꯀꯣ, ꯌꯥꯝ ꯅꯨꯡꯉꯥꯏꯕ ꯑꯩꯈꯣꯏꯒꯤ ꯁꯤꯠ ꯃꯦꯃꯣꯔꯤ ꯐꯪꯁꯟꯒꯤ ꯑꯩꯈꯣꯏ ꯅꯨꯡꯉꯥꯏꯕ ꯑꯃ ꯍꯥꯏꯔꯒꯗꯤꯀꯣ, ꯁꯨꯃꯥꯏꯅ ꯇꯧꯔꯀꯥꯟꯗ ꯁꯤꯠꯁꯦ ꯃꯊꯟꯇ ꯅꯦꯝꯊꯈ꯭ꯔꯤꯁꯦ ꯌꯦꯡꯉꯣ꯫ ꯍꯥꯏꯗꯤ ꯑꯩꯈꯣꯏꯗ ꯁꯦꯠ ꯇꯧꯔꯝꯕꯗꯨꯒꯤ ꯃꯇꯨꯡ ꯏꯟꯅ ꯃꯥ ꯐꯖꯅ ꯁꯦꯠ ꯇꯧꯔ ꯂꯩꯒꯅꯦꯕꯀꯣ꯫ ꯑꯗꯨꯗꯩ ꯀꯥꯈꯠꯂꯛꯑꯒꯦ, ꯑꯗꯨꯒ ꯌꯦꯡꯁꯤꯀꯣ꯫ ꯑꯗꯨꯒ ꯑꯩꯈꯣꯏ ꯁꯤ ꯃꯅꯨꯡ ꯆꯪꯉꯦ꯫ ꯑꯗ ꯊꯣꯡꯒꯤ ꯁꯥꯎꯟ, ꯊꯔꯗ ꯗꯣꯔꯁꯤ ꯌꯥꯝ ꯊꯤꯅ ꯇꯥꯕ ꯅꯨꯡꯉꯥꯏꯀꯣ꯫ ꯑꯗꯣ ꯑꯩ ꯍꯧꯖꯤꯛ ꯂꯩꯔꯤꯕ ꯄꯣꯖꯤꯁꯟꯁꯤꯗꯒꯤ ꯁꯤꯒꯤ ꯑꯩ ꯗꯦꯁꯕꯣꯔꯗꯇ ꯎꯔꯤꯕ ꯑꯩꯈꯣꯏꯒꯤ ꯇ꯭ꯔꯤꯄꯜ ꯁ꯭ꯀ꯭ꯔꯤꯟꯗꯅꯤꯀꯣ ꯂꯥꯛꯀꯗꯣꯏꯁꯦ꯫ ꯁꯣꯝꯅ ꯏꯟꯁꯇ꯭ꯔꯨꯃꯦꯟꯇꯦꯜ ꯀ꯭ꯂꯁꯇꯔ ꯂꯥꯛꯑꯅꯤ, ꯁꯤꯅ ꯃꯜꯇꯤꯃꯤꯗꯤꯌꯥꯒꯤ ꯂꯩꯔꯅꯤ, ꯁꯤꯅ ꯑꯩꯈꯣꯏꯒꯤ ꯀꯣ ꯗ꯭ꯔꯥꯏꯚꯔꯒꯤ, ꯄꯦꯁꯦꯟꯖꯔꯒꯤꯀꯣ, ꯁꯨꯃꯥꯏꯅ ꯑꯃ ꯂꯥꯛꯀꯅꯦꯕꯀꯣ꯫ ꯑꯗꯨꯅ ꯍꯦꯛ ꯌꯦꯡꯕꯗ ꯏꯟꯇꯦꯔꯤꯌꯔꯁꯤ ꯑꯩꯈꯣꯏꯒꯤ ꯌꯥꯝꯅ ꯄ꯭ꯔꯤꯃꯤꯌꯝ ꯑꯣꯏꯕ ꯑꯃꯗꯤ ꯐꯤꯜ ꯇꯧꯍꯜꯂꯦꯀꯣ꯫ ꯌꯦꯡꯁꯤ꯫ ꯑꯗꯨꯒ ꯁꯤꯅ ꯑꯩꯈꯣꯏꯒꯤ ꯁ꯭ꯇꯤꯌꯔꯤꯡ ꯁꯨꯃꯥꯏꯅ ꯂꯩꯔꯅꯤ, ꯗ꯭ꯋꯦꯜ ꯁ꯭ꯄꯣꯛꯇ ꯁꯨꯃꯥꯏꯅ ꯂꯥꯛꯀꯅꯤꯀꯣ꯫ ꯑꯗꯨ ꯁꯤꯗ ꯑꯩꯈꯣꯏꯒꯤ ꯀꯟꯇ꯭ꯔꯣꯜ ꯃꯌꯥꯝꯁꯦ ꯁꯤꯗ ꯂꯣꯏ ꯄꯤꯔꯦꯀꯣ, ꯀ꯭ꯔꯨꯁ ꯀꯟꯇ꯭ꯔꯣꯜꯒꯤꯁꯨ, ꯑꯗꯒꯤ ꯁꯤꯗ ꯃꯉꯣꯟꯗ ꯇꯣꯉꯥꯟꯕ ꯐꯤꯆꯔ ꯃꯌꯥꯝꯁꯨ ꯌꯥꯎꯔꯤꯀꯣ꯫ ꯁꯤ ꯐꯤꯆꯔ ꯃꯌꯥꯝꯁꯦ ꯍꯥꯏ ꯂꯩꯔꯗꯤ ꯚꯤꯗꯤꯑꯣꯁꯦ ꯌꯥꯝꯁꯨ ꯁꯥꯡꯉꯅꯤꯀꯣ꯫ ꯑꯗꯩ ꯁꯤꯗ ꯇꯣꯉꯥꯟꯕ ꯑꯩꯈꯣꯏꯒꯤ ꯁꯦꯐꯇꯤ ꯐꯤꯆꯔꯗ ꯑꯩꯈꯣꯏꯒꯤ ꯂꯦꯟ ꯀꯤꯞ ꯋꯥꯔꯅꯤꯡꯀꯣ, ꯑꯗꯒꯤ ꯑꯩꯈꯣꯏ ꯁꯤꯗꯩꯗ ꯑꯩꯈꯣꯏ ꯇꯔꯅꯤꯡ ꯁꯨꯃꯥꯏꯅ ꯂꯩꯕ ꯀꯥꯟꯗ ꯁꯥꯏꯠꯇꯀꯣ, ꯑꯩꯈꯣꯏꯒꯤ ꯁꯤꯗ ꯂꯣꯏꯅꯃꯛ ꯊꯣꯛꯂꯛꯀꯅꯦꯕꯀꯣ, ꯑꯩꯈꯣꯏꯒꯤ ꯁꯥꯏꯠꯇ ꯀꯔꯤ ꯀꯔꯤ ꯂꯩ ꯈꯣꯠꯂꯤ ꯍꯥꯏꯕꯗꯣ ꯂꯣꯏꯅꯃꯛ꯫ ꯑꯗꯩ 360 ꯗꯤꯒ꯭ꯔꯤ ꯀꯦꯃꯦꯔꯥ ꯂꯥꯛꯑꯅꯤ꯫ ꯁꯤꯗ ꯍꯦꯗꯁ ꯑꯞ ꯗꯤꯁꯄ꯭ꯂꯦ ꯑꯃ ꯌꯥꯎꯔꯤ꯫ ꯁꯤꯗ ꯅꯣꯏ ꯀꯦꯃꯦꯔꯥꯗꯗꯤ ꯎꯕ꯭ꯔꯥ ꯎꯗꯕ꯭ꯔꯥ ꯈꯪꯗꯦꯀꯣ꯫ ꯑꯥꯗ ꯂꯥꯞꯇꯛꯅ ꯑꯩꯈꯣꯏꯒꯤ ꯁꯤꯗ ꯑꯃ ꯖꯦꯔꯣꯒꯤ ꯑꯃ ꯎꯔꯤꯁꯦ, ꯁꯤ ꯐꯖꯅ ꯎꯏꯀꯣ, ꯌꯥꯝꯅ ꯀ꯭ꯂꯦꯔꯤꯇꯤꯀꯣ꯫ ꯑꯗꯨꯅ ꯑꯩꯈꯣꯏꯒꯤ ꯇꯣꯉꯥꯟꯕ ꯁꯤꯗ ꯍꯦꯗꯁ ꯑꯞ ꯗꯤꯁꯄ꯭ꯂꯦ ꯃꯆꯥ ꯑꯃ ꯊꯣꯛꯄꯗꯣ ꯑꯗꯨꯗꯤ ꯊꯣꯛꯑꯔꯣꯏꯕ꯫ ꯁꯤ ꯑꯩꯈꯣꯏ ꯒ꯭ꯂꯥꯁꯁꯤꯗ ꯂꯣꯏꯅꯃꯛ ꯌꯥꯎꯔꯛꯑꯅꯦꯕꯀꯣ꯫ ꯑꯗꯨꯅ ꯑꯩꯈꯣꯏ ꯅꯦꯚꯤꯒꯦꯠ ꯇꯧꯔꯒ ꯑꯩꯈꯣꯏ ꯊꯧꯕꯗꯁꯨ ꯁꯤꯗꯩꯁꯤꯗ ꯐꯨꯜ ꯑꯩꯈꯣꯏ ꯀꯥꯞꯊꯣꯛꯑꯒ ꯍꯦꯗꯁ ꯑꯞꯁꯤꯗ ꯂꯣꯏ ꯇꯧꯔꯒꯁꯨ ꯌꯥꯔꯅꯤꯀꯣ꯫ ꯑꯗꯨ ꯌꯦꯡꯕꯤꯌꯨ, ꯁ꯭ꯀ꯭ꯔꯤꯟꯁꯦ ꯌꯥꯝ ꯄꯥꯛꯑꯦꯀꯣ, ꯃꯔꯥꯡ ꯀꯥꯏꯅ꯫ ꯑꯗꯨ ꯁꯣꯝ ꯃꯈꯥꯗ ꯂꯥꯛꯄꯁꯨ ꯗꯦꯁꯕꯣꯔꯗꯀꯤ ꯗꯤꯖꯥꯏꯟꯁꯦ ꯂꯨꯛꯁ ꯌꯦꯡꯉꯨ, ꯁꯣꯐ ꯇꯆꯇ ꯂꯣꯏ ꯂꯥꯛꯑꯅꯤꯀꯣ꯫ ꯑꯗꯨꯒ ꯁꯤꯗꯩꯗꯁꯨ ꯑꯩꯈꯣꯏ AC ꯚꯦꯟꯠꯀꯣ, ꯁꯣꯝꯗꯁꯨ ꯑꯃ ꯌꯥꯎꯔꯦ꯫ ꯁꯤꯗꯁꯨ ꯁꯨꯃꯥꯏꯅ ꯂꯩꯔꯦꯀꯣ꯫ ꯑꯗꯣ ꯁꯤꯒꯤ ꯀꯟꯇ꯭ꯔꯣꯜꯁꯦ ꯁꯤꯗꯩꯁꯨ ꯑꯩꯈꯣꯏ ꯇ꯭ꯔꯦꯛꯁꯟ ꯑꯣꯐ ꯑꯣꯟ ꯇꯧꯕꯒꯤꯁꯨ ꯌꯥꯎꯔꯦ, ꯍꯤꯜ ꯗꯤꯁꯦꯟ ꯀꯟꯇ꯭ꯔꯣꯜꯁꯨ ꯌꯥꯎꯔꯦ, ꯑꯗꯒꯤ ꯕꯨꯠ ꯔꯤꯂꯤꯁꯀꯤꯁꯨ ꯁꯤꯗꯩ ꯑꯗꯨꯝ ꯀꯟꯇ꯭ꯔꯣꯜ ꯇꯧꯕ ꯌꯥꯔꯦꯀꯣ꯫ ꯑꯗꯩ ꯍꯦꯗꯂꯥꯏꯠꯀꯤ ꯂꯦꯚꯦꯂꯔꯁꯤ ꯂꯩꯔꯦꯀꯣ, ꯑꯗꯩ ꯄꯥꯔꯀꯤꯡꯒꯤꯀꯣ, ꯑꯗꯩ ꯋꯥꯏꯄꯔꯒꯤ ꯁꯤꯗ ꯀꯟꯇ꯭ꯔꯣꯜꯁꯦ ꯑꯗꯨꯝ ꯁꯤꯗꯁꯨ ꯄꯤꯔꯦꯀꯣ꯫ ꯑꯗꯨꯒ ꯁꯣꯝꯗꯁꯨ ꯁꯨꯃꯥꯏꯅ ꯁꯤꯗꯩꯁꯦ ꯑꯩꯈꯣꯏ ꯄꯦꯁꯦꯟꯖꯔꯒꯤ ꯑꯩꯈꯣꯏꯒꯤ ꯑꯦꯌꯔꯕꯦꯒꯁꯦ ꯑꯣꯐ ꯑꯣꯟ ꯇꯧꯕꯒꯤꯁꯨ ꯁꯤꯗꯩꯗ ꯄꯤꯔꯤꯀꯣ꯫ ꯑꯗꯨꯒ ꯁꯤꯅ ꯍꯖꯥꯔꯠꯀꯤꯀꯣ, ꯑꯗꯒꯤ ꯀꯦꯃꯦꯔꯥ, 360 ꯗꯤꯒ꯭ꯔꯤ ꯀꯦꯃꯦꯔꯥꯗꯨꯅꯤꯀꯣ ꯁꯤꯗ ꯊꯣꯛꯂꯛꯑꯦꯀꯣ꯫ ꯁꯨꯃꯥꯏꯅ ꯎꯕ ꯐꯪꯒꯅꯤꯀꯣ꯫ ꯑꯗꯨꯝ ꯀ꯭ꯂꯦꯔꯤꯇꯤꯁꯦ ꯌꯥꯝ ꯐꯖꯅ ꯑꯗꯨꯝ ꯃꯌꯦꯛ ꯁꯦꯡꯅ ꯎꯕ ꯐꯪꯉꯤꯀꯣ꯫ ꯁꯤꯅ ꯑꯩꯈꯣꯏ ꯃꯅꯤꯡꯗ ꯂꯩꯕꯗꯨꯅꯤꯀꯣ ꯁꯤ ꯎꯔꯤꯁꯤꯅ꯫ ꯑꯁꯤꯅ ꯑꯩꯈꯣꯏ ꯃꯃꯥꯡꯒꯤ, ꯀꯩꯅꯣ, ꯃꯅꯤꯡꯒꯤ ꯃꯈꯣꯏ ꯃꯊꯛꯇꯒꯤ ꯎꯕ ꯃꯥꯒꯤ ꯀꯩꯅꯣꯗꯨꯅꯤ꯫ ꯑꯗꯨꯒ ꯁꯤꯁꯤꯅ ꯃꯊꯛꯇꯒꯤꯀꯣ, ꯔꯨꯐꯇꯒꯤ ꯎꯕ ꯃꯥꯏ ꯀꯩꯅꯣꯗꯣ꯫ ꯚꯤꯖꯨꯋꯦꯜꯗꯣ, 360꯫ ꯑꯗꯨꯒ ꯁꯤꯁꯤꯅ ꯁꯤꯅ ꯐ꯭ꯔꯟꯠ ꯂꯦꯐ, ꯐ꯭ꯔꯟꯠ ꯔꯥꯏꯠ, ꯂꯣꯏꯅꯃꯛ, ꯔꯤꯌꯔ꯫ ꯂꯣꯏꯅꯃꯛ ꯎꯕꯀꯣ꯫ ꯁꯤꯅ ꯑꯃꯨꯛ ꯂꯦꯐ, ꯔꯥꯏꯠ ꯀꯣ, ꯐ꯭ꯔꯟꯠ, ꯔꯤꯌꯔ ꯂꯣꯏ ꯎꯕ꯫ ꯁꯤꯅ 3Dꯒꯤꯀꯣ꯫ ꯑꯣꯀꯦ, ꯁꯤꯒꯤ ꯌꯥꯝꯅ ꯅꯨꯡꯉꯥꯏꯕ ꯐꯤꯆꯔ ꯃꯌꯥꯝ ꯑꯃ ꯌꯥꯎꯔꯦ ꯀꯣ꯫ ꯑꯗꯨꯒ ꯇꯣꯉꯥꯟꯕ ꯐꯤꯆꯔ ꯑꯩ ꯍꯣꯔꯦꯟ ꯊꯧꯔꯀꯥꯟꯗꯁꯨ ꯍꯥꯏꯐꯦꯠꯇꯪ ꯑꯩ ꯎꯠꯂꯛꯀꯦꯀꯣ꯫ ꯑꯗꯨꯒ ꯁꯤꯗꯁꯨ ꯇꯣꯉꯥꯟꯕ ꯐꯤꯆꯔ ꯑꯩꯈꯣꯏꯒꯤ ꯀꯣ, IRVM ꯀꯣ, ꯑꯣꯇꯣ ꯗꯤꯃꯤꯡ IRVM ꯑꯣꯏꯔꯅꯤ꯫ ꯑꯗꯨꯒ ꯁꯤ ꯀꯦꯃꯦꯔꯥ ꯑꯃ ꯌꯥꯎꯔꯤꯀꯣ꯫ ꯃꯣꯏꯁꯤ ꯀꯦꯃꯦꯔꯥꯁꯦ ꯑꯩꯈꯣꯏꯒꯤ ꯗ꯭ꯔꯥꯏꯚꯔꯗ ꯑꯦꯇꯦꯟꯁꯟ ꯄꯤꯅꯅꯕ ꯍꯥꯏꯕ ꯇꯥꯔꯦ꯫ ꯑꯩꯈꯣꯏ ꯊꯧꯕꯗ ꯑꯩꯈꯣꯏ ꯈꯤꯇꯪ ꯑꯩꯈꯣꯏ ꯅꯨꯡꯉꯥꯏꯇꯕ ꯃꯥꯅ ꯗꯤꯇꯦꯛ ꯇꯧꯕ ꯉꯝꯃꯦ꯫ ꯑꯩꯈꯣꯏ ꯇꯨꯝꯅꯤꯡꯕ ꯈꯣꯠꯅꯤꯡꯕ, ꯑꯗꯩ ꯍꯛꯆꯥꯡ ꯅꯨꯡꯉꯥꯏꯇꯕ ꯈꯣꯠꯇꯕ ꯌꯥꯎꯔꯛꯄ ꯀꯥꯟꯗ ꯃꯥꯅ ꯀꯦꯃꯦꯔꯥꯁꯤꯅ ꯑꯗꯨꯝ ꯗꯤꯇꯦꯛ ꯇꯧꯔꯒ, "ꯑꯦ, ꯅꯪ ꯁꯨꯃꯥꯏꯅ ꯇꯧꯔꯦ" ꯍꯥꯏꯕ ꯑꯩꯈꯣꯏꯗ ꯑꯦꯁꯤꯁ ꯑꯃ ꯄꯤꯕꯗꯨꯅꯤꯗ, ꯁꯤ ꯀꯦꯃꯦꯔꯥꯁꯤ ꯃꯇꯦꯡꯅ꯫ ꯋꯥꯔꯅꯤꯡ ꯄꯤꯔꯛꯄ꯫ ꯋꯥꯔꯅꯤꯡ ꯄꯤꯕꯒꯤ ꯀꯩꯅꯣꯗꯣ꯫ ꯑꯗꯨꯃꯥꯏꯅ ꯑꯃ ꯂꯩꯔꯦꯀꯣ꯫ ꯁꯤ ꯌꯥꯝꯅ ꯐꯕ, ꯑꯩꯈꯣꯏꯒꯤ ꯌꯥꯝ ꯑꯇꯥꯡꯕ ꯍꯥꯏꯇꯥꯔꯦ, ꯑꯇꯥꯡꯕ ꯒꯥꯔꯤꯗꯤ ꯌꯥꯝ ꯌꯥꯎꯕ ꯁꯨꯝꯕ ꯐꯤꯆꯔꯅꯤ ꯁꯤꯁꯦꯀꯣ, ꯇꯁꯦꯡꯅ ꯍꯥꯏꯔꯒꯗꯤ꯫ ꯑꯗꯣ ꯁꯤꯗꯁꯨ ꯐꯪꯉꯦꯀꯣ꯫ ꯑꯗꯣ ꯁꯤꯗꯁꯨ ꯃꯈꯥꯁꯤꯗꯩꯗ ꯑꯩꯈꯣꯏꯒꯤ ꯀꯩꯅꯣ ꯑꯃ ꯌꯥꯎꯔꯤꯀꯣ, ꯑꯩꯈꯣꯏꯒꯤ ꯒ꯭ꯂꯣꯁꯤꯗ꯫ ꯁꯤꯁꯨ ꯑꯩꯈꯣꯏ ꯀꯩꯅꯣ ꯑꯣꯏꯗꯣꯏꯅꯤꯀꯣ, ꯃꯅꯨꯡꯗ ꯑꯩꯈꯣꯏꯒꯤ ꯐꯣꯟ ꯆꯥꯔꯖꯤꯡ ꯄꯦꯗ ꯀꯣ, ꯋꯥꯌꯔꯂꯦꯁꯀꯤ ꯆꯥꯔꯖꯤꯡ ꯄꯣꯔꯠ꯫ ꯑꯗꯨꯒ ꯁꯤꯅ C ꯇꯥꯏꯞꯀꯤ, ꯁꯤꯗꯁꯨ ꯑꯅꯤ ꯑꯃ ꯌꯥꯎꯔꯤꯀꯣ꯫ ꯂꯦꯞꯇꯣꯞ ꯐꯥꯎ ꯆꯥꯔꯖ ꯇꯧꯕ ꯌꯥꯏ ꯁꯤꯗꯤ꯫ ꯑꯗꯒꯤ ꯂꯦꯞꯇꯣꯞ ꯐꯥꯎꯕ ꯆꯥꯔꯖ ꯇꯧꯕ ꯌꯥꯕꯒꯤꯀꯣ, ꯑꯗꯨꯒꯤ ꯈꯨꯗꯣꯡꯆꯥꯕꯁꯨ ꯂꯩꯔꯦ꯫ ꯑꯗꯨꯒ ꯁꯣꯝ ꯅꯥꯀꯟꯗꯁꯨ ꯑꯩꯈꯣꯏꯒꯤ ꯁꯤ ꯑꯩꯈꯣꯏꯒꯤ ꯒꯤꯌꯔ ꯂꯤꯚꯔ ꯍꯥꯏꯇꯥꯔꯦꯀꯣ, ꯁꯤꯁꯦ ꯌꯦꯡꯕꯤꯌꯨ, ꯌꯥꯝ ꯄ꯭ꯔꯤꯃꯤꯌꯝ ꯑꯣꯏ ꯌꯦꯡꯕꯗꯀꯣ, ꯄꯥꯏꯕꯗ ꯑꯩꯈꯣꯏꯒꯤ ꯀꯩ ꯍꯥꯏꯇꯥꯔꯦ, ꯌꯥꯝꯅ ꯈꯪꯗꯦ, ꯇꯣꯉꯥꯟꯕ ꯑꯃ ꯐꯤꯜ ꯑꯃ ꯑꯗꯨꯝ ꯐꯥꯎꯍꯜꯂꯦꯀꯣ꯫ ꯄꯥꯔꯀꯤꯡꯒꯤ ꯑꯣꯇꯣ ꯍꯣꯜꯒꯤꯀꯣ ꯂꯩꯔꯦ꯫ ꯑꯗꯨꯒ ꯁꯤꯗ ꯀꯞ ꯍꯣꯜꯗꯔ ꯑꯅꯤ ꯑꯃ ꯌꯥꯎꯖꯔꯦꯀꯣ꯫ ꯑꯗꯨꯒ ꯁꯤꯗꯁꯨ ꯑꯩꯈꯣꯏꯒꯤ ꯀꯨꯜ ꯒ꯭ꯂꯕ ꯕꯣꯛꯁꯀꯤ ꯑꯣꯏꯗꯣꯏꯅꯦ꯫ ꯃꯥꯅꯦ, ꯁꯤ ꯀꯨꯜ ꯒ꯭ꯂꯕ ꯕꯣꯛꯁ AC ꯍꯥꯏꯇꯥꯔꯦꯀꯣ꯫ ꯏꯪꯍꯟꯕꯒꯤ ꯑꯗꯨꯒꯤ ꯈꯨꯗꯣꯡꯆꯥꯕꯗꯨ ꯁꯤꯗꯁꯨ ꯐꯪꯉꯦꯀꯣ꯫ ꯑꯗꯩ ꯁꯣ ꯀꯩꯀꯩ ꯍꯥꯞꯀꯦꯁꯨ ꯁꯤꯗꯁꯨ ꯑꯗꯨꯝ ꯍꯥꯞꯄ ꯌꯥꯏꯀꯣ꯫ ꯁꯤꯃ ꯂꯩꯖꯔꯦ꯫ ꯑꯗꯒꯤ ꯁꯤꯗꯁꯨ ꯑꯩꯈꯣꯏꯒꯤ ꯖꯣꯏꯁꯇꯤꯛ ꯑꯃꯁꯨ ꯌꯥꯎꯔꯤꯕꯀꯣ꯫ ꯁꯤ ꯀꯟꯇ꯭ꯔꯣꯜꯁꯦ ꯑꯩꯈꯣꯏꯒꯤ ꯁꯣꯔꯠꯀꯠ ꯍꯥꯏꯇꯥꯔꯦ꯫ ꯁꯤꯗ ꯇꯧꯒꯗꯕꯗꯣ ꯁꯤꯗꯩ ꯑꯗꯨꯝ ꯀꯟꯇ꯭ꯔꯣꯜ ꯇꯧꯔꯒꯁꯨ ꯌꯥꯕꯒꯤ ꯀꯩꯅꯣꯅꯤꯀꯣ ꯁꯤꯗ ꯌꯥꯎꯔꯤꯁꯦ꯫ ꯑꯗꯨꯒ ꯐ꯭ꯔꯟꯠ ꯑꯩꯈꯣꯏꯒꯤ ꯁꯤꯠ ꯑꯅꯤ ꯚꯦꯟꯇꯤꯂꯦꯇꯦꯠ ꯑꯣꯏꯔꯛꯀꯅꯤꯀꯣ ꯁꯤꯒꯤꯁꯦ꯫ ꯑꯗꯨꯅ ꯌꯥꯝ ꯊꯤꯅ ꯄ꯭ꯔꯤꯃꯤꯌꯝ ꯑꯣꯏꯕ ꯀꯩꯅꯣꯅꯦ꯫ ꯐꯤꯆꯔ ꯃꯌꯥꯝ ꯌꯥꯎꯔꯤ ꯍꯥꯏꯇꯥꯔꯦ꯫ ꯑꯗꯨꯒ ꯁꯤꯗꯁꯨ ꯑꯩꯈꯣꯏꯒꯤ SOSꯀꯤꯀꯣ, ꯑꯗꯒꯤ ꯁꯤꯗ ꯂꯥꯏꯠꯀꯤ LEDꯗ ꯁꯨꯃꯥꯏꯅ ꯐꯖꯅ ꯉꯥꯜꯂꯦꯀꯣ ꯁꯤꯁꯦ꯫ ꯑꯗꯨꯒ ꯑꯣꯀꯦ, ꯁꯤꯅ ꯑꯩꯈꯣꯏ ꯃꯨꯟꯔꯨꯐ ꯀ꯭ꯂꯣꯁ ꯇꯧꯕꯩꯅꯤꯀꯣ꯫ ꯑꯗꯣ ꯑꯩꯈꯣꯏꯒꯤ ꯃꯅꯨꯡꯁꯦ ꯑꯩꯈꯣꯏꯒꯤ ꯂꯣꯏꯅꯃꯛ ꯑꯌꯥꯝꯕ ꯑꯩꯈꯣꯏꯒꯤ ꯋꯥꯏꯠ ꯉꯥꯛꯇ ꯑꯣꯏꯅ ꯑꯣꯏꯀꯣ꯫ ꯃꯁꯤꯅ ꯃꯔꯝ ꯑꯣꯏꯔꯀꯥꯟꯗ ꯃꯅꯨꯡꯁꯦ ꯑꯩꯈꯣꯏꯒꯤ ꯌꯥꯝꯅ ꯑꯩꯈꯣꯏꯗ ꯑꯦꯌꯔꯤ ꯐꯤꯜ ꯑꯃ ꯑꯣꯏꯀꯣ, ꯀꯦꯕꯤꯟꯁꯦ ꯃꯅꯨꯡꯁꯦ꯫ ꯑꯗꯨꯅ ꯏꯐꯨꯟ ꯐꯨꯡꯒꯠꯇꯕ, ꯑꯩꯈꯣꯏꯒꯤ ꯗꯥꯔꯛ ꯑꯣꯏꯔꯒꯗꯤ ꯏꯃꯝ ꯃꯝꯁꯤꯜꯂꯒ ꯀꯩꯅꯣ ꯇꯧꯕ ꯑꯗꯨ ꯑꯣꯏꯗꯦ, ꯌꯥꯝꯅ ꯅꯨꯡꯉꯥꯏ꯫ ꯑꯗꯨꯒ ꯁꯤꯗꯩꯁꯤꯗ ꯑꯩꯈꯣꯏꯒꯤ ꯇꯣꯉꯥꯟꯕ ꯐꯤꯆꯔ ꯑꯃꯁꯨ ꯌꯥꯎꯔꯤ, ꯑꯩꯈꯣꯏꯒꯤ ꯁꯤꯗꯩꯗ ꯔꯤꯖꯦꯅꯦꯔꯦꯁꯟ ꯇꯧꯕꯒꯤ ꯐꯤꯆꯔ ꯍꯥꯏꯇꯥꯔꯦ, ꯄ꯭ꯂꯁ ꯃꯥꯏꯅꯁꯀꯤ ꯕꯇꯟ ꯌꯥꯎꯖꯔꯦꯀꯣ꯫ ꯑꯗꯨ ꯁꯤꯗꯩꯗ ꯑꯩꯈꯣꯏ ꯕꯨꯁꯇꯔꯒꯤ ꯑꯃ ꯁꯨꯃꯥꯏꯅ ꯌꯥꯎꯖꯔꯦꯀꯣ꯫ ꯑꯗꯨꯒ ꯂꯦꯗꯔꯦꯠ ꯑꯩꯈꯣꯏ ꯁ꯭ꯇꯤꯌꯔꯤꯡꯁꯦ ꯑꯩꯈꯣꯏ ꯌꯥꯝ ꯊꯤꯅ ꯄ꯭ꯔꯤꯃꯤꯌꯝ ꯑꯣꯏꯕ ꯀ꯭ꯋꯥꯂꯤꯇꯤ ꯑꯣꯏꯕ ꯑꯃ ꯑꯣꯏꯀꯣ ꯌꯦꯡꯕꯗ꯫ ꯑꯗꯣ ꯃꯅꯤꯡꯗ ꯑꯃꯨꯛ ꯆꯠꯂꯒ ꯌꯦꯡꯉꯁꯤꯀꯣ꯫ ꯑꯗꯨꯒ ꯃꯅꯤꯡꯒꯤꯁꯤꯅ ꯑꯩꯈꯣꯏ ꯁꯤꯗ ꯄꯥꯜꯂꯦꯀꯣ, ꯃꯥꯒꯤ ꯊꯣꯡ ꯍꯥꯡꯗꯣꯛꯐꯝꯁꯦ꯫ ꯑꯗꯣ ꯊꯣꯡꯁꯨ ꯑꯩꯈꯣꯏꯒꯤ ꯁꯨꯃꯥꯏꯅ ꯍꯥꯡꯗꯣꯛꯄ ꯀꯥꯟꯗ ꯑꯩꯈꯣꯏ 90 ꯗꯤꯒ꯭ꯔꯤꯗ ꯑꯗꯨꯝ ꯍꯥꯡꯕ ꯐꯖꯅ ꯌꯥꯔꯦꯀꯣ꯫ ꯑꯗꯨꯒ ꯁꯤꯗꯩꯗꯁꯨ ꯑꯩꯈꯣꯏꯒꯤ ꯆꯞ ꯃꯥꯟꯅꯔꯦ ꯃꯃꯥꯡꯒꯀꯣ, ꯒ꯭ꯂꯣꯁꯤ ꯕ꯭ꯂꯦꯛꯀ ꯑꯩꯈꯣꯏꯒꯤ ꯗꯥꯔꯛ ꯑꯩꯈꯣꯏꯒꯤ ꯈꯤꯇꯪ ꯒ꯭ꯔꯤꯅꯤ ꯑꯣꯏꯕ ꯑꯃ ꯌꯥꯎꯔꯦꯀꯣ ꯀꯂꯔꯁꯦ꯫ ꯑꯗꯨꯒ ꯁꯤꯗ ꯑꯩꯈꯣꯏꯒꯤ ꯀꯔꯇꯦꯟ ꯑꯃꯀꯣ ꯁꯨꯃꯥꯏꯅ ꯑꯃ ꯍꯥꯞꯄꯦꯀꯣ, ꯁꯟꯁꯦꯠꯀꯤꯀꯣ꯫ ꯑꯗ ꯁꯤ ꯇ꯭ꯋꯤꯇꯔ ꯌꯥꯎꯖꯔꯦ, ꯁ꯭ꯄꯤꯀꯔꯀꯣ, ꯕꯣꯇꯜ ꯍꯣꯜꯗꯔ ꯑꯆꯧꯕ ꯑꯃ ꯌꯥꯎꯔꯦꯀꯣ꯫ ꯑꯗꯣ ꯑꯩ ꯀꯥꯈꯠꯂꯛꯀꯦ, ꯀꯥꯈꯠꯂꯒ ꯃꯥꯒꯤ ꯀꯝꯐꯔꯠꯇꯣ ꯌꯦꯡꯁꯤ꯫ ꯑꯗꯣ ꯑꯩ ꯑꯣꯟ ꯇꯧꯔꯦꯀꯣ꯫ ꯑꯩꯁꯦ ꯀꯥꯈꯠꯂꯒ ꯌꯦꯡꯃꯤꯟꯅꯁꯤꯀꯣ ꯃꯥꯒꯤ ꯀꯝꯐꯔꯠꯇꯣ꯫ ꯑꯩꯁꯦ ꯃꯃꯥꯡꯒꯤꯁꯨ ꯑꯩ ꯐꯖꯅ ꯊꯝꯃꯝꯅꯤꯀꯣ꯫ ꯑꯗꯣ ꯁꯤꯠꯀꯤ ꯀ꯭ꯋꯥꯂꯤꯇꯤ ꯑꯗꯨꯛꯀꯤ ꯃꯇꯤꯛ ꯐꯖꯩ꯫ ꯁꯥꯏꯠ ꯍꯣꯜꯗꯔ ꯐꯖꯅ ꯌꯥꯎꯋꯦꯀꯣ, ꯁꯤꯁꯨ ꯁꯥꯏꯠ ꯍꯣꯜꯗꯔ ꯐꯖꯅ ꯌꯥꯎꯋꯦ꯫ ꯑꯩ ꯀꯥꯈꯠꯂꯛꯀꯦ꯫ ꯑꯗꯣ ꯀꯥꯈꯠꯇ꯭ꯔꯤꯉꯩꯗ ꯁꯤꯒꯤ ꯃꯥꯒꯤ ꯁꯤꯒꯤ ꯑꯩꯈꯣꯏꯒꯤ ꯃꯈꯥꯒꯤ ꯕꯣꯔꯗꯁꯦ, ꯐꯨꯠꯕꯣꯔꯗ ꯍꯥꯏꯇꯥꯔꯦ, ꯁꯤꯒꯤ ꯀꯩꯅꯣꯁꯦ, ꯐ꯭ꯂꯣꯔꯁꯦ ꯄꯨꯔꯥ ꯑꯩꯈꯣꯏꯒꯤ ꯀꯩꯅꯣꯅꯤꯀꯣ, ꯐ꯭ꯂꯦꯠꯅꯤꯀꯣ, ꯄ꯭ꯂꯦꯟꯅꯤꯀꯣ꯫ ꯃꯔꯝꯗꯤ ꯑꯩꯈꯣꯏꯒꯤ EV ꯑꯣꯏꯔꯛꯄꯅꯤꯅ ꯑꯩꯈꯣꯏ ꯀꯩ ꯍꯥꯏꯇꯥꯔꯦ, ꯃꯈꯥꯗ ꯑꯩꯈꯣꯏ ꯀꯩꯅꯣ ꯌꯥꯎꯗꯕꯒꯤꯅꯦ꯫ ꯑꯗꯣ ꯁꯤ ꯀꯥꯈꯠꯂꯛꯀꯦ꯫ ꯑꯗꯣ ꯑꯩꯅ ꯍꯧꯖꯤꯛ ꯐꯝꯃꯤꯕ ꯁꯤꯠꯁꯤꯒꯤ ꯀꯩꯅꯣꯁꯦ ꯌꯦꯡꯕꯤꯌꯨ, ꯈꯨꯔꯨ ꯅꯤ ꯔꯨꯝꯁꯤ ꯑꯗꯨꯛꯀꯤ ꯃꯇꯤꯛ ꯌꯦꯡꯉꯣ, ꯃꯔꯥꯡ ꯀꯥꯏꯅ ꯐꯖꯅ ꯂꯩꯀꯣ꯫ ꯑꯩ 5.8ꯃꯨꯛꯀꯤ ꯆꯥꯡꯗ ꯂꯩ꯫ ꯑꯗꯨꯒ ꯑꯩꯒꯤ ꯍꯦꯠ ꯔꯨꯝꯁꯨ ꯌꯦꯡꯕꯤꯔꯣ꯫ ꯁꯤ ꯑꯩꯒꯤ ꯍꯦꯠ ꯔꯨꯝꯁꯦ ꯑꯗꯨꯝ ꯈꯔ ꯑꯗꯨꯝ ꯃꯔꯥꯡ ꯀꯥꯏꯅ ꯑꯗꯨꯝ ꯎꯕ ꯐꯪꯉꯦꯀꯣ꯫ ꯑꯗꯨꯒ ꯁꯤꯗꯁꯨ ꯑꯩꯈꯣꯏꯒꯤ ꯃꯦꯒꯥꯖꯤꯟ ꯍꯣꯜꯗꯔꯁꯦ ꯌꯥꯎꯔꯤꯀꯣ꯫ ꯑꯗꯨꯒ ꯁꯤꯗ ꯃꯤ ꯑꯍꯨꯝ ꯐꯝꯕꯗ ꯁꯤꯗꯗꯤ ꯃꯤ ꯑꯍꯨꯝꯁꯤ ꯌꯥꯝ ꯐ꯭ꯔꯤꯂꯤ, ꯌꯥꯝ ꯀꯩ ꯍꯥꯏꯇꯥꯔꯦ, ꯑꯆꯧ ꯑꯆꯧꯕ ꯐꯝꯕꯁꯨ ꯑꯗꯨꯝ ꯐ꯭ꯔꯤꯂꯤ ꯑꯗꯨꯝ ꯐꯖꯅ ꯐꯝꯕ ꯌꯥꯕꯒꯤ ꯈꯨꯗꯣꯡꯆꯥꯕ ꯑꯗꯨꯝ ꯐꯪꯒꯅꯤ꯫ ꯃꯔꯝꯗꯤ ꯌꯥꯝ ꯊꯤꯅ ꯋꯥꯏꯠ ꯑꯣꯏꯀꯣ ꯒꯥꯔꯤꯁꯦ, ꯄꯥꯛꯄ ꯆꯥꯎꯕꯁꯦ ꯑꯗꯨꯝ ꯐꯖꯅ ꯆꯥꯎꯔꯦ꯫ ꯑꯗꯨꯒ ꯁꯤꯗ ꯑꯥꯔꯝꯔꯦꯁ ꯌꯥꯎꯔꯦꯀꯣ꯫ ꯑꯗꯨꯒ ꯁꯤꯗ ꯍꯦꯠ ꯑꯩꯈꯣꯏꯒꯤ ꯑꯦꯗꯖꯁꯇꯔꯀꯣ, ꯂꯣꯏꯅꯃꯛ ꯑꯣꯏꯀꯣ, ꯍꯦꯠ ꯔꯦꯁꯁꯦ ꯂꯣꯏꯅꯃꯛ꯫ ꯑꯗꯨꯒ ꯁꯤꯗ ꯑꯥꯏꯁꯣꯐꯤꯛꯁꯀꯤ ꯁ꯭ꯇꯥꯏꯜꯒꯤ ꯀꯩꯅꯣꯁꯨ ꯑꯗꯨꯝꯕꯁꯨ ꯌꯥꯎꯔꯦꯀꯣ꯫ ꯑꯗꯨꯒ ꯁꯤꯗ ꯁꯦꯟꯇꯔꯗ ꯂꯥꯛꯄ ꯀꯥꯟꯗ ꯑꯩꯈꯣꯏꯒꯤ ꯁꯤꯗ AC ꯚꯦꯟ ꯁꯨꯃꯥꯏꯅ ꯌꯥꯎꯔꯦꯀꯣ꯫ ꯑꯗꯨꯒ ꯁꯤꯗꯁꯨ ꯑꯩꯈꯣꯏꯒꯤ ꯋꯥꯌꯔꯂꯦꯁ ꯐꯣꯟ ꯆꯥꯔꯖꯔ ꯍꯥꯏꯇꯥꯔꯦ, ꯁꯤꯗꯁꯨ ꯑꯃ ꯄꯤꯌꯦꯕꯀꯣ꯫ ꯑꯗꯨꯅ ꯌꯥꯝ ꯊꯤꯅ ꯀꯩꯅꯣ ꯑꯣꯏꯔꯦ, ꯁꯦꯐꯇꯤ꯫ ꯑꯗꯨꯒ ꯇꯣꯉꯥꯟꯕ ꯑꯩꯈꯣꯏꯒꯤ 65 ꯋꯥꯠꯀꯤ ꯑꯩꯈꯣꯏ ꯆꯥꯔꯖꯤꯡ ꯄꯣꯔꯠ ꯁꯤꯗꯩꯗ ꯑꯃ ꯄꯤꯀꯣ, ꯑꯗꯒꯤ ꯁꯣꯝꯗꯁꯨ ꯑꯃ ꯄꯤꯌꯦꯕꯀꯣ꯫ ꯑꯗꯨꯒ ꯁꯤꯗꯩꯗꯁꯨ ꯑꯩꯈꯣꯏꯒꯤ ꯀꯩꯀꯩ ꯍꯨꯛꯀꯨꯝꯕ ꯇꯧꯕꯒꯤ, ꯌꯥꯟꯕꯒꯤ ꯍꯥꯏꯒꯗ꯭ꯔꯥ, ꯑꯃ ꯁꯦꯠ ꯑꯩꯈꯣꯏꯗ ꯑꯃ ꯄꯤ ꯍꯥꯏꯇꯥꯔꯦ꯫ ꯑꯗꯨꯒ ꯁꯤꯗꯩꯗꯁꯨ ꯑꯩꯈꯣꯏꯒꯤ ꯔꯤꯌꯔ ꯄꯦꯁꯦꯟꯖꯔꯒꯤꯗꯃꯛꯇ ꯍꯥꯏꯇꯥꯔꯦ, ꯁꯤꯒꯤꯁꯦ ꯈꯤꯇꯪ ꯁ꯭ꯄꯦꯁ ꯏꯟꯊꯣꯛ ꯏꯟꯁꯤꯟ ꯇꯧꯒꯦ ꯍꯥꯏꯔꯒꯁꯨ ꯁꯤꯗꯩꯁꯤ ꯄꯥꯏꯔꯒ ꯁꯨꯃꯥꯏꯅ ꯇꯧꯔꯒ ꯑꯗꯨꯝ ꯁꯨꯃꯥꯏꯅ ꯏꯟꯊꯣꯛ ꯏꯟꯁꯤꯟ ꯇꯧꯕ ꯌꯥꯕꯒꯤ ꯈꯨꯗꯣꯡꯆꯥꯕ ꯑꯃ ꯑꯗꯨꯝ ꯂꯩꯌꯦꯀꯣ ꯁꯤꯗꯁꯨ꯫ ꯁꯤꯁꯨ ꯌꯥꯝ ꯐꯖꯕ ꯐꯤꯆꯔ ꯑꯃ ꯍꯥꯏꯇꯥꯔꯦ꯫ ꯑꯗꯨꯒ ꯁꯤꯗ ꯒ꯭ꯔꯦꯞ ꯍꯦꯟꯗꯜ ꯑꯃꯁꯨ ꯌꯥꯎꯔꯦ, ꯍꯨꯛ ꯌꯥꯎꯔꯦ, ꯑꯗꯨꯒ LEDꯗ ꯂꯥꯏꯠ ꯃꯆꯥ ꯑꯃꯁꯨ ꯌꯥꯝ ꯐꯖꯅ ꯉꯥꯟꯕ ꯑꯃꯁꯨ ꯌꯥꯎꯔꯦꯀꯣ꯫ ꯑꯗꯨꯅꯦ, ꯁꯤꯅꯤ ꯑꯩꯈꯣꯏꯒꯤ ꯂꯩꯔꯤꯁꯦ꯫ ꯑꯗꯨꯒ ꯁꯤꯗꯩꯗ ꯍꯦꯟꯅ ꯌꯥꯝꯅ ꯅꯨꯡꯉꯥꯏꯕ ꯐꯤꯆꯔ ꯑꯃ ꯑꯃꯨꯛ ꯍꯥꯏꯔꯒꯗꯤ, ꯃꯌꯥꯝꯗꯒꯤ ꯊꯣꯏꯗꯣꯛ ꯍꯦꯟꯗꯣꯛ ꯍꯧꯖꯤꯛꯀꯤ ꯁꯤꯒꯤ ꯑꯩꯈꯣꯏꯒꯤ ꯁꯤꯠꯁꯦ 60-40 ꯀꯣ, ꯑꯗꯨꯁꯨ ꯌꯥꯔꯦ꯫ ꯑꯗꯨꯒ ꯄ꯭ꯂꯁ ꯁꯤꯗ ꯃꯌꯥꯝꯅ ꯌꯥꯝꯅ ꯄꯥꯝꯅꯒꯗꯧꯕ ꯐꯤꯆꯔ ꯑꯃ, ꯑꯩꯈꯣꯏꯒꯤ ꯂꯣꯡ ꯖꯔꯅꯤ ꯆꯠꯄꯗ ꯈꯣꯠꯄꯗ ꯌꯥꯝꯅ ꯅꯨꯡꯉꯥꯏꯒꯗꯕ ꯐꯤꯆꯔꯅꯤꯀꯣ ꯁꯤꯁꯨ꯫ ꯑꯩꯈꯣꯏ ꯑꯇꯣꯞꯄ ꯒꯥꯔꯤꯁꯤꯡꯗ ꯌꯥꯝ ꯀꯟꯅꯗꯤ ꯊꯦꯡꯅꯗ꯭ꯔꯤ, ꯂꯩꯕꯨꯗꯤ ꯂꯩꯔꯦꯀꯣ꯫ ꯑꯗꯣ ꯁꯤꯗꯩꯁꯤꯗ ꯏꯂꯦꯛꯇ꯭ꯔꯤꯛꯀꯤꯗꯀꯣ, ꯁꯤꯒꯤꯁꯤ ꯌꯦꯡꯉꯨ, ꯁꯤꯠꯁꯦ ꯑꯩꯈꯣꯏ ꯃꯜꯇꯤꯄꯜ ꯑꯩꯈꯣꯏꯒꯤ ꯔꯤꯀ꯭ꯂꯥꯏꯅꯦꯁꯟꯒꯤ ꯈꯨꯗꯣꯡꯆꯥꯕ ꯑꯃ ꯐꯪꯉꯦꯕꯀꯣ꯫ ꯁꯨꯃꯥꯏꯅ ꯌꯦꯡꯉꯨ ꯇꯣ, ꯁꯤꯒꯤ ꯑꯦꯡꯒꯜꯁꯤꯗꯐꯥꯎ ꯁꯨꯃꯥꯏꯅ ꯐꯖꯅ ꯉꯥꯊꯔꯒ ꯆꯠꯄ ꯌꯥꯕꯒꯤ ꯈꯨꯗꯣꯡꯆꯥꯕ ꯑꯃ ꯐꯪꯉꯦꯕꯀꯣ꯫ ꯑꯗꯣ ꯁꯤ ꯈꯛꯇ ꯅꯠꯇꯦ, ꯁꯤꯗꯒꯤ ꯈꯤꯇꯪ ꯍꯥꯏꯗꯤ ꯁ꯭ꯇꯦꯞꯁꯦ ꯑꯅꯤ ꯑꯍꯨꯝ ꯊꯣꯛꯅ ꯌꯥꯎꯋꯦꯕ꯫ ꯑꯗꯨꯅ ꯑꯗꯣꯝꯒꯤ ꯑꯄꯥꯝꯕ ꯃꯇꯨꯡ ꯏꯟꯅ ꯍꯥꯏꯕ ꯇꯥꯔꯦ, ꯑꯗꯨꯝ ꯁꯤꯒꯤ ꯀꯩꯅꯣꯁꯤꯃ ꯑꯗꯨꯝ ꯌꯥꯝꯅ ꯀꯥꯟꯅꯕ ꯐꯤꯆꯔ ꯑꯃꯅꯦꯅ ꯍꯥꯏꯅꯤꯡꯉꯦꯀꯣ꯫ ꯑꯗꯨꯒ ꯃꯅꯤꯡꯒꯤ ꯑꯩꯈꯣꯏꯒꯤ ꯕꯨꯠ ꯔꯤꯂꯤꯁ ꯇꯧꯔꯒ ꯑꯃꯨꯛ ꯌꯦꯡꯁꯤꯀꯣ꯫ ꯑꯗꯣ ꯁꯤ ꯑꯩꯈꯣꯏꯒꯤ ꯒꯦꯁꯆꯔꯁꯨ ꯁꯞꯄꯣꯔꯠ ꯇꯧꯋꯤꯀꯣ꯫ ꯑꯩꯈꯣꯏꯅ ꯄꯣꯠ ꯆꯩ ꯈꯨꯠꯅ ꯄꯥꯏꯔ ꯂꯥꯛꯑꯒꯁꯨ ꯑꯩꯈꯣꯏ ꯃꯈꯥꯗ ꯈꯣꯡꯅ ꯈꯤꯇꯪ ꯇꯛ ꯇꯧꯔꯒꯁꯨ ꯑꯗꯨꯝ ꯈꯣꯡꯅ ꯑꯗꯨꯝ ꯏꯁꯥꯅ ꯈꯣꯡꯅ ꯑꯗꯨꯝ ꯇꯧꯔꯒꯁꯨ ꯌꯥꯏꯑꯕꯀꯣ꯫ ꯑꯗꯣ ꯁꯨꯃꯥꯏꯅ ꯈꯣꯡꯅ ꯍꯥꯏꯔꯒꯁꯨ ꯑꯗꯨꯝ ꯌꯥꯏ꯫ ꯑꯃꯨꯛ ꯊꯤꯡꯖꯤꯜꯂꯤꯁꯦ ꯁꯨꯃꯥꯏꯅ ꯈꯣꯡꯅ ꯑꯗꯨꯝ ꯁꯥꯟꯅꯔꯁꯨ ꯑꯗꯨꯝ ꯌꯥꯏ꯫ ꯑꯗꯣ ꯑꯗꯨꯝ ꯁꯣꯗꯒꯤꯁꯨ ꯑꯗꯨꯝ ꯌꯥꯏꯑꯕꯀꯣ꯫ ꯑꯗꯒꯤ ꯌꯦꯡꯉꯣ, ꯃꯥꯒꯤ ꯑꯩꯈꯣꯏꯒꯤ ꯕꯨꯠꯀꯤ ꯁ꯭ꯄꯦꯁꯁꯦ ꯑꯗꯨꯛꯀꯤ ꯃꯇꯤꯛ ꯌꯥꯝ ꯊꯤꯅ ꯃꯔꯥꯡ ꯀꯥꯏꯅ ꯆꯥꯎꯅ ꯌꯥꯎꯋꯦꯕꯀꯣ꯫ ꯑꯗꯨꯒ ꯑꯩꯈꯣꯏꯒꯤ ꯄꯣꯠ ꯆꯩ ꯌꯥꯝꯅ ꯑꯩꯈꯣꯏ ꯂꯤꯐꯇꯤꯡ ꯀꯩꯅꯣꯗꯤ, ꯑꯦꯔꯤꯌꯥꯗꯤ ꯀꯩꯁꯨ ꯊꯣꯏꯗꯣꯛꯅ ꯌꯥꯝ ꯌꯥꯎꯗ꯭ꯔꯦ, ꯌꯥꯝ ꯐ꯭ꯂꯦꯠ ꯑꯣꯏꯅ ꯐꯖꯅ ꯆꯥꯎꯅ ꯌꯥꯎꯔꯦꯕꯀꯣ꯫ 600 ꯑꯕꯞ ꯑꯩꯈꯣꯏꯒꯤ ꯃꯥꯒꯤ ꯕꯨꯠ ꯁ꯭ꯄꯦꯁꯁꯦ ꯌꯥꯝ ꯃꯔꯥꯡ ꯀꯥꯏꯅ ꯂꯩꯕ꯫ ꯑꯗꯨꯒ ꯃꯥꯒꯤ ꯑꯩꯈꯣꯏꯒꯤ ꯇꯨꯜꯁ ꯀꯩꯀꯩ ꯍꯥꯞꯐꯝ ꯂꯩꯔꯦ꯫ ꯑꯗꯣ ꯁꯤ ꯁꯨꯝ ꯃꯊꯪꯗꯅ ꯑꯃꯨꯛ ꯁꯤꯗꯅ ꯑꯃꯨꯛ ꯑꯩꯈꯣꯏ ꯇꯥꯌꯔ ꯃꯥꯒꯤ ꯂꯥꯛꯀꯅꯦꯕꯀꯣ꯫ ꯑꯗꯨ ꯑꯣꯀꯦ, ꯂꯣꯏꯔꯦ꯫ ꯃꯅꯤꯡꯒꯤ ꯁꯨꯃꯥꯏꯅ ꯂꯩꯒꯅꯤꯀꯣ꯫ ꯑꯩꯈꯣꯏ ꯍꯧꯖꯤꯛ ꯒꯥꯔꯤꯁꯦ ꯃꯇꯦꯛ ꯑꯃ ꯊꯧꯊꯔꯨꯒꯦ, ꯅꯨꯡꯉꯥꯏꯕ꯭ꯔꯥ ꯑꯝꯇ ꯌꯦꯡꯊꯣꯛꯀꯦ꯫ ꯑꯩꯈꯣꯏ ꯕ꯭ꯔꯗꯔꯒ ꯊꯧꯊꯔꯨꯗꯣꯏꯅꯦ꯫ ꯑꯝꯇ ꯍꯥꯏ ꯇꯧꯔꯛꯎꯅꯦ꯫ Hi. Let's go and see. ꯑꯗꯣ ꯌꯦꯡꯃꯤꯟꯅꯔꯁꯤꯀꯣ꯫ ꯒꯥꯔꯤꯁꯦ ꯑꯩꯈꯣꯏꯒꯤ ꯃꯃꯥꯡꯒꯤ ꯐ꯭ꯔꯟꯠ ꯀꯦꯃꯦꯔꯥꯒꯤ ꯀꯩꯅꯣꯅꯤꯀꯣ ꯁꯤꯗ ꯎꯔꯤꯁꯦ꯫ ꯃꯥꯒꯤ ꯇꯥꯌꯔꯒꯤ ꯑꯩꯈꯣꯏꯒꯤ ꯃꯥꯒꯤ ꯃꯄꯥꯗꯣ ꯑꯗꯨꯒꯁꯨ 105. ꯑꯗꯨꯒꯤ ꯂꯣꯏꯅꯃꯛ ꯁꯤꯗꯩꯗ ꯎꯠꯂꯦꯕꯀꯣ꯫ ꯑꯗꯨꯝ ꯒꯥꯔꯤꯁꯦ ꯍꯦꯛ ꯃꯅꯨꯡꯗ ꯐꯝꯕꯗ ꯇꯣꯉꯥꯟꯕ ꯐꯤꯜ ꯑꯃꯗꯤ ꯑꯗꯨꯝ ꯐꯥꯎꯒꯅꯤꯀꯣ꯫ ꯌꯥꯝꯅ ꯄ꯭ꯔꯤꯃꯤꯌꯝ ꯑꯣꯏꯕ꯫ ꯕꯨꯁꯇꯔ꯫ ꯑꯗꯥꯁ ꯂꯦꯚꯦꯜ 2 ꯄ꯭ꯂꯁꯅꯤꯀꯣ ꯊꯧꯔꯤꯁꯦ ꯍꯧꯖꯤꯛ ꯒꯥꯔꯤꯁꯦ꯫ ꯐꯤꯆꯔꯁꯦ ꯑꯗꯨꯛꯀꯤ ꯃꯇꯤꯛ ꯋꯥꯡꯉꯦ ꯍꯥꯏꯇꯥꯔꯦ꯫ ꯑꯗꯣ ꯁꯤꯠ ꯕꯦꯜꯠ ꯐꯥꯗꯕ ꯌꯥꯗꯦ꯫ ꯁꯤꯒꯤ ꯊꯧꯕ ꯀꯥꯟꯗ ꯑꯩꯈꯣꯏꯒꯤ ꯃꯥꯒꯤ ꯕꯨꯁꯇꯔ ꯍꯥꯏꯅ ꯑꯃ ꯌꯥꯎꯔꯤꯁꯦ, ꯑꯗꯨꯛꯀꯤ ꯃꯇꯤꯛ ꯀꯩꯅꯣꯅꯦ, ꯌꯥꯡꯉꯦ ꯍꯥꯏꯇꯥꯔꯦ꯫ ꯑꯩꯈꯣꯏꯒꯤ 0 ꯇꯨ 100ꯁꯦ ꯑꯩꯈꯣꯏ ꯀꯩꯅꯣꯅꯦ, 6.7 ꯁꯦꯀꯦꯟꯗ ꯑꯦꯆꯤꯞ ꯇꯧꯕ ꯉꯝꯕ ꯑꯗꯨꯝꯕ ꯃꯈꯜꯒꯤ ꯒꯥꯔꯤ ꯍꯥꯏꯇꯥꯔꯦ꯫ ꯌꯥꯝꯅ ꯄꯥꯋꯔꯐꯨꯜ ꯑꯣꯏꯕ꯫ ꯑꯗꯨꯒꯤ ꯕꯨꯁꯇꯔ ꯊꯧꯐꯝ ꯂꯩꯇꯦ꯫ ꯑꯩꯈꯣꯏ ꯁ꯭ꯋꯥꯏꯗ ꯑꯩꯈꯣꯏ ꯕꯨꯁꯇꯔ ꯊꯧꯐꯝꯁꯤꯐꯥꯎ ꯈꯤꯇꯪ ꯋꯥꯏ ꯍꯥꯏꯇꯥꯔꯦ, ꯇꯁꯦꯡꯅ ꯍꯥꯏꯔꯒꯗꯤ꯫ ꯃꯥꯁꯦ ꯑꯩꯈꯣꯏꯒꯤ ꯄꯥꯋꯔꯁꯦ, BHPꯁꯦ 281 BHP ꯑꯃꯨꯛ ꯂꯥꯛꯀꯅꯤ, ꯑꯗꯨꯒ ꯅ꯭ꯌꯨꯇꯟ ꯃꯤꯇꯔꯁꯤꯅ ꯑꯩꯈꯣꯏ 380 ꯁꯨꯃꯥꯏꯅ ꯂꯥꯛꯀꯅꯤꯀꯣ꯫ ꯑꯗꯨꯛꯀꯤ ꯃꯇꯤꯛ ꯄꯥꯋꯔꯐꯨꯜ ꯑꯣꯏꯕ ꯀꯩꯅꯣꯅꯦ, ꯏꯂꯦꯛꯇ꯭ꯔꯤꯛ ꯀꯥꯔ ꯍꯥꯏꯕ ꯇꯥꯔꯦ, ꯏꯂꯦꯛꯇ꯭ꯔꯤꯛ ꯚꯦꯍꯤꯀꯜ ꯍꯥꯏꯕ ꯇꯥꯔꯦꯀꯣ꯫ ꯑꯗ ꯃꯌꯥꯝ, ꯁꯤꯒꯤ ꯏꯟꯀ꯭ꯋꯥꯏꯔꯤ, ꯑꯦꯅꯤ ꯏꯟꯀ꯭ꯋꯥꯏꯔꯤ ꯂꯩꯔꯒꯁꯨ ꯑꯩ ꯀꯣꯟꯇꯦꯛ ꯅꯝꯕꯔ ꯑꯃ ꯑꯗꯨꯝ ꯍꯥꯞꯆꯔꯕꯅꯤꯀꯣ, ꯁꯤꯗꯩꯗ ꯑꯗꯨꯝ ꯀꯣꯟꯇꯦꯛ ꯇꯧꯕꯤꯌꯣ, ꯑꯗꯨꯒ ꯑꯗꯨꯝ ꯇꯥꯟꯅꯕꯤꯕ ꯌꯥꯒꯅꯤ ꯍꯥꯏꯕ ꯇꯥꯔꯦ꯫ ꯑꯗꯣ ꯇꯦꯁ ꯔꯥꯏꯗꯀꯤꯁꯨ ꯑꯗꯨꯝ ꯃꯌꯥꯝ ꯂꯥꯛꯄꯤꯌꯣ, ꯏꯆꯤꯟ ꯏꯅꯥꯎꯁꯤꯡ꯫ ꯂꯥꯛꯑꯒ ꯑꯗꯨꯝ ꯑꯩꯈꯣꯏꯒꯤ ꯕ꯭ꯔꯗꯔꯁꯤꯒ ꯑꯗꯨꯝ ꯇꯧꯃꯤꯟꯅꯕ ꯑꯗꯨꯝ ꯌꯥꯔꯅꯤ꯫ ꯑꯗꯣ ꯐꯤꯆꯔꯗꯤ ꯑꯩꯈꯣꯏꯒꯤ 50, 60 ꯂꯥꯛꯁ ꯄꯤꯕ ꯒꯥꯔꯤꯗꯐꯥꯎ ꯌꯥꯎꯕ ꯍꯥꯏꯇꯥꯔꯦ, ꯐꯤꯆꯔ ꯈꯔ ꯍꯥꯏꯇꯥꯔꯦ, ꯑꯗ ꯌꯥꯎꯕ ꯐꯤꯆꯔ ꯐꯥꯎꯗ ꯑꯗꯨꯝ ꯁꯤꯗ ꯑꯣꯐꯔ ꯇꯧꯔꯤꯀꯣ꯫ ꯐꯤꯆꯔꯒꯤꯗꯃꯛꯇꯗꯤ ꯑꯗꯨꯛꯀꯤ ꯃꯇꯤꯛ CR ꯃꯊꯛ ꯄꯤꯕ ꯒꯥꯔꯤꯗ ꯌꯥꯎꯕꯅꯦ ꯍꯥꯏ꯫ ꯑꯗꯨꯅꯤ꯫ ꯒꯥꯔꯤꯁꯦ ꯑꯗꯨꯛꯀꯤ ꯃꯇꯤꯛ ꯄ꯭ꯔꯤꯃꯤꯌꯝ ꯑꯣꯏꯀꯣ꯫ ꯑꯗꯨꯝ ꯇꯣꯡꯉ ꯑꯗꯨꯝ ꯈꯪꯒꯅꯤ, ꯊꯧꯔꯒ ꯑꯗꯨꯝ ꯈꯪꯒꯅꯤ ꯍꯥꯏꯇꯥꯔꯦ꯫ ꯑꯩꯅ ꯁꯨꯝ ꯄꯪꯍꯥꯏ ꯍꯥꯏꯕ ꯑꯣꯏꯅ ꯅꯤꯡꯉꯝꯒꯅꯤꯀꯣ꯫ ꯑꯗꯣ ꯃꯌꯥꯝ ꯑꯃꯨꯛꯇꯪ ꯌꯦꯡꯕꯤꯌꯣꯅ ꯑꯩ ꯁꯥꯏꯠꯇꯒꯤ ꯍꯥꯏꯖꯔꯤ꯫ ꯑꯗꯣ ꯁꯨꯝ ꯑꯩꯈꯣꯏꯅ ꯁꯨꯝ ꯊꯧꯕ ꯀꯥꯟꯗ ꯑꯩꯈꯣꯏꯒꯤ ꯒꯥꯔꯤꯗ ꯑꯩꯈꯣꯏꯒꯤ ꯕꯣꯗꯤ ꯔꯣꯜ ꯐꯤꯜ ꯇꯧꯕꯗꯣ, ꯑꯗꯨꯃ ꯄꯨꯔꯥ ꯑꯩꯈꯣꯏꯒꯤ ꯀꯌꯥ ꯂꯩꯇꯕ ꯆꯞ ꯃꯥꯟꯅꯩꯀꯣ ꯒꯥꯔꯤꯁꯦ꯫ ꯍꯥꯏꯗꯤ ꯒꯥꯔꯤꯁꯦ ꯑꯩꯈꯣꯏꯒꯤ ꯃꯔꯨꯑꯣꯏꯅ ꯑꯩꯈꯣꯏ ꯕꯦꯇ꯭ꯔꯤ ꯄꯦꯛꯁꯦ ꯑꯩꯈꯣꯏ ꯃꯈꯥꯗ ꯂꯣꯏꯅꯃꯛ ꯏꯟꯁꯇꯣꯜ ꯇꯧꯕꯅꯤꯅ ꯑꯩꯈꯣꯏꯒꯤ ꯃꯥꯒꯤ ꯋꯦꯠ ꯔꯦꯁꯤꯌꯣꯁꯦ, ꯑꯗꯨꯅ ꯌꯥꯝ ꯊꯤꯅ ꯑꯩꯈꯣꯏ ꯕꯣꯗꯤ ꯔꯣꯜꯒꯤ ꯀꯩꯅꯣꯁꯤꯃꯗꯤ ꯑꯩꯈꯣꯏꯗ ꯀꯌꯥ ꯐꯥꯎꯗꯦ ꯍꯥꯏꯇꯥꯔꯦ꯫ ꯑꯗꯣ ꯍꯧꯖꯤꯛ ꯑꯩ ꯃꯌꯥꯝꯗ ꯑꯩꯈꯣꯏꯒꯤ ꯒꯥꯔꯤ ꯃꯣꯏꯒꯤ ꯑꯗꯥꯁ ꯂꯦꯚꯦꯜ 2 ꯄ꯭ꯂꯁꯀꯤ ꯑꯩꯈꯣꯏꯒꯤ ꯀꯩꯅꯣꯁꯦ, ꯃꯥꯒꯤ ꯐꯤꯆꯔ ꯍꯥꯏꯕ ꯇꯥꯔꯦ, ꯑꯩꯈꯣꯏ ꯄꯥꯔꯀꯤꯡ ꯇꯧꯕꯒꯤ ꯑꯦꯁꯤꯁꯁꯦ, ꯁꯤꯁꯨ ꯍꯥꯏꯐꯦꯠꯇꯪ ꯎꯠꯆꯔꯛꯀꯦ꯫ ꯃꯤꯁꯤꯡꯁꯦ, ꯒꯥꯔꯤ ꯊꯧꯕ ꯊꯩꯅꯕ ꯃꯤꯁꯤꯡꯁꯦ ꯉꯛꯂꯤ ꯅꯥꯔꯝꯒꯗꯧ ꯃꯥꯜꯂꯤ꯫ ꯍꯥꯏꯗꯤ ꯂꯣꯏ ꯄꯩ ꯄꯩꯅ ꯂꯣꯏ ꯌꯦꯡꯉꯝꯃꯤ꯫ ꯍꯧꯖꯤꯛ ꯄꯥꯔꯀꯤꯡꯒꯤ ꯀꯩꯅꯣꯗꯣ ꯎꯠꯆꯔꯛꯑꯒꯦ꯫ ꯑꯩꯈꯣꯏꯒꯤ ꯄꯥꯔꯀꯤꯡ ꯃꯣꯗꯇ ꯊꯝꯒꯗꯕ꯫ ꯄꯥꯔꯀꯤꯡ ꯃꯣꯗꯇ ꯊꯝꯃꯒ꯫ ꯍꯣꯏ, ꯁꯤꯒꯤ ꯖꯒꯥꯁꯤꯗ ꯑꯩꯈꯣꯏ ꯄꯥꯔꯛ ꯇꯧꯗꯣꯏꯅꯦꯕ꯫ ꯑꯩꯈꯣꯏ ꯇꯣꯉꯥꯟꯅ ꯃꯥꯔꯛ ꯑꯃ ꯊꯝꯃꯦꯗꯅꯀꯣ, ꯁꯤꯗ ꯃꯊꯟꯇ ꯑꯗꯨꯝ ꯑꯁꯤꯗ ꯊꯧꯖꯤꯟꯈꯤꯗꯣꯏꯅꯦꯕ ꯃꯥꯅ꯫ ꯑꯩꯈꯣꯏꯅ ꯄꯥꯏꯗ꯭ꯔꯦ, ꯄꯦꯗꯜ꯫ ꯑꯗꯒꯤ ꯁꯤ ꯈꯣꯡꯁꯨ ꯀꯔꯤꯝ ꯅꯦꯠꯇ꯭ꯔꯦ ꯄꯦꯗꯜꯗꯀꯣ, ꯑꯗꯨꯒ ꯁ꯭ꯇꯦꯔꯤꯡꯁꯨ ꯀꯔꯤꯝ ꯄꯥꯏꯕ ꯅꯠꯇꯦꯕꯀꯣ꯫ ꯑꯗꯣ ꯁꯤꯗ ꯃꯥꯅ ꯇꯧꯔꯤꯁꯤ ꯑꯗꯨꯝ ꯌꯦꯡꯁꯦꯕꯀꯣ ꯍꯥꯏꯐꯦꯠꯇꯪ꯫ ꯑꯗꯨ ꯁ꯭ꯇꯦꯔꯤꯡꯒꯤ ꯃꯊꯟꯇ ꯂꯩꯔꯤꯁꯦ ꯌꯦꯡꯉꯣ꯫ ꯑꯩꯈꯣꯏ ꯀꯔꯤꯝ ꯄꯥꯏꯕ ꯅꯠꯇꯦꯀꯣ ꯁꯦ꯫ ꯌꯦꯡꯕꯤꯌꯨ꯫ ꯁ꯭ꯇꯦꯔꯤꯡꯁꯦ ꯑꯩꯈꯣꯏ ꯀꯔꯤꯝ ꯄꯥꯏꯕ ꯅꯠꯇꯦꯀꯣ, ꯃꯊꯟꯇꯅꯤꯀꯣ ꯃꯥꯅ ꯇꯧꯔꯛꯏꯁꯦ꯫ ꯁꯤꯅꯤ ꯃꯇꯝꯒꯤ ꯃꯇꯨꯡ ꯏꯟꯅ, ꯆꯥꯎꯈꯠꯂꯛꯄꯒꯤ ꯃꯇꯨꯡ ꯏꯟꯅ ꯇꯧꯔꯛꯏꯕ ꯃꯌꯥꯝꯁꯦ, ꯇꯦꯛꯅꯣꯂꯣꯖꯤ ꯃꯌꯥꯝꯁꯦ꯫ ꯌꯦꯡꯕꯤꯌꯨꯁꯦ꯫ ꯎꯔꯨ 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 ꯎꯪꯉꯒ ꯇꯧꯔꯛꯏꯁꯦ ꯌꯦꯡꯉꯨ꯫ ꯌꯦꯡꯉꯨ, ꯑꯩꯈꯣꯏꯅ ꯍꯧꯖꯤꯛ ꯆꯞ ꯆꯥꯅ ꯑꯩꯈꯣꯏꯒꯤ ꯃꯥꯔꯀꯤꯡ ꯇꯧꯈꯤꯕ ꯃꯄꯥꯗꯨꯅꯤꯀꯣ ꯃꯥꯅ ꯂꯦꯞꯄꯤꯁꯦ ꯌꯦꯡꯉꯨ꯫ ꯀꯝꯄ꯭ꯂꯤꯇꯦꯠ ꯍꯥꯏꯁꯦ꯫ ꯄꯥꯔꯀꯤꯡ ꯀꯝꯄ꯭ꯂꯤꯇꯦꯠ ꯍꯥꯏꯅ ꯊꯥꯔꯛꯈ꯭ꯔꯦꯀꯣ꯫ ꯑꯗꯣ ꯑꯩꯈꯣꯏ ꯍꯧꯖꯤꯛ ꯌꯥꯔꯦ, ꯍꯧꯖꯤꯛ ꯑꯩꯈꯣꯏ ꯀꯨꯝꯕ ꯌꯥꯔꯦ꯫ ꯁꯨꯃꯥꯏꯅ ꯇꯧꯔꯒ ꯑꯩꯈꯣꯏꯒꯤ ꯃꯥꯒꯤ ꯑꯗꯥꯁ ꯂꯦꯚꯦꯜ 2ꯒꯤ ꯄꯥꯔꯀꯤꯡꯒꯤ ꯑꯩꯈꯣꯏꯒꯤ ꯑꯦꯁꯤꯁꯁꯦ ꯌꯥꯝ ꯐꯖꯅ ꯇꯧꯋꯦꯀꯣ꯫ ꯑꯗꯨꯅꯤ ꯑꯩꯈꯣꯏ ꯌꯥꯝ ꯅꯨꯡꯉꯥꯏꯕ ꯐꯤꯆꯔ ꯃꯌꯥꯝ ꯑꯃ, ꯁꯤꯗꯒꯤ ꯍꯦꯟꯕ ꯃꯌꯥꯝꯁꯨ ꯌꯥꯎꯔꯤꯀꯣ꯫ ꯑꯁ, ꯎ ꯂꯥꯎꯅ ꯄꯥꯏꯈꯠꯂꯛꯏꯅꯦ꯫ ꯎꯏꯁ꯫ ꯉꯁꯤꯒꯤꯗꯤ ꯑꯩꯈꯣꯏꯒꯤ ꯍꯥꯏꯐꯦꯠ ꯃꯇꯦꯛ ꯑꯃ ꯊꯧꯗꯣꯛꯆꯔꯨꯔꯦ, ꯌꯦꯡꯉꯨꯔꯦ꯫ ꯌꯥꯝꯅ ꯅꯨꯡꯉꯥꯏ ꯅꯨꯡꯉꯥꯏꯕ ꯐꯤꯆꯔ ꯃꯌꯥꯝ ꯌꯥꯎ ꯂꯩꯔꯝꯃꯦ꯫ ꯑꯗꯣ ꯍꯥꯏꯔꯤꯕ ꯐꯤꯆꯔꯁꯤꯡꯁꯤ ꯑꯃꯨꯛꯇꯪ ꯌꯦꯡꯉꯒꯗꯤ ꯃꯥꯒꯤ ꯀꯩꯅꯣꯁꯦ, ꯃꯒꯨꯟꯁꯦ ꯈꯪꯒꯅꯤ ꯍꯥꯏꯇꯥꯔꯦ꯫ ꯑꯗꯣ ꯃꯌꯥꯝ ꯂꯥꯛꯁꯟꯕꯤꯌꯨ꯫ ꯑꯗꯨꯒ ꯑꯩꯈꯣꯏꯒꯤ ꯒꯥꯔꯤꯁꯤꯒꯤ ꯃꯥꯒꯤ ꯕꯦꯇ꯭ꯔꯤꯁꯦ, ꯃꯥꯒꯤ ꯋꯥꯔꯦꯟꯇꯤꯁꯦ, ꯆꯍꯤꯁꯦ ꯑꯩꯈꯣꯏꯒꯤ ꯒꯥꯔꯤ ꯈꯔꯗꯗꯤ ꯃꯥꯒꯤ ꯆꯍꯤ ꯂꯤꯃꯤꯠ ꯄꯤꯗꯅꯀꯣ꯫ ꯑꯗꯣ ꯁꯤꯗꯗꯤ ꯑꯩꯈꯣꯏꯒꯤ ꯂꯥꯏꯐ ꯇꯥꯏꯝ ꯋꯥꯔꯦꯟꯇꯤ ꯑꯣꯏꯅ ꯑꯗꯨꯝ ꯂꯥꯛꯑꯅꯦꯕꯀꯣ꯫ ꯑꯗꯨꯅ ꯕꯦꯇ꯭ꯔꯤꯒꯤꯗꯤ ꯇꯦꯟꯁꯟ ꯀꯩꯁꯨ ꯊꯣꯏꯗꯣꯛꯅ ꯂꯩꯇ꯭ꯔꯦꯅ ꯈꯟꯖꯩꯀꯣ꯫ ꯑꯗꯣ ꯉꯁꯤꯒꯤꯗꯤ ꯚꯤꯗꯤꯑꯣꯁꯦ ꯁ꯭ꯋꯥꯏ ꯁꯨꯝ ꯂꯣꯏꯁꯤꯟꯖꯔꯒꯦ ꯃꯌꯥꯝ꯫ ꯑꯩꯈꯣꯏꯒꯤ ꯃꯊꯪꯒꯤ ꯍꯥꯏꯇꯥꯔꯦ, ꯃꯊꯪꯒꯤ ꯑꯞꯗꯦꯠ ꯂꯥꯛꯄ ꯀꯥꯟꯗ, ꯑꯩ ꯃꯊꯪ ꯒꯥꯔꯤ ꯑꯅꯧꯕ ꯂꯥꯛꯄ ꯀꯥꯟꯗꯁꯨ ꯑꯩ ꯃꯊꯪ ꯃꯊꯪ ꯄꯤꯅꯕ ꯍꯣꯠꯅꯖꯔꯛꯀꯦ꯫ ꯑꯗꯣ ꯀꯅꯥꯒꯨꯝꯕ ꯏꯆꯤꯟ ꯏꯅꯥꯎꯁꯤꯡꯅ ꯁꯤꯒꯤ ꯗꯤꯇꯦꯜꯁ ꯑꯦꯅꯤ ꯏꯟꯀ꯭ꯋꯥꯏꯔꯤ ꯂꯩꯔꯒꯁꯨ ꯑꯩ ꯀꯣꯟꯇꯦꯛ ꯅꯝꯕꯔ ꯁ꯭ꯀ꯭ꯔꯤꯟ ꯑꯗꯨꯝ ꯍꯥꯞꯆꯔꯕꯅꯤꯀꯣ, ꯑꯗꯨꯝ ꯀꯣꯟꯇꯦꯛ ꯇꯧꯕꯤꯔꯣ, ꯑꯗꯨꯒ ꯑꯗꯨꯝ ꯇꯥꯟꯅꯕꯤꯕ ꯌꯥꯔꯅꯤꯀꯣ꯫ ꯑꯣꯀꯦ, ꯉꯁꯤꯒꯤꯗꯤ ꯁ꯭ꯋꯥꯏ ꯁꯨꯝ ꯂꯣꯏꯁꯤꯜꯂꯒꯦ꯫ ꯑꯗꯣ ꯒꯥꯔꯤ ꯊꯧꯕꯗꯗꯤ ꯁꯤꯠ ꯕꯦꯜꯠ ꯐꯥꯕ ꯀꯥꯎꯕꯤꯒꯅꯨ, ꯑꯗꯨꯒ ꯒꯥꯔꯤ ꯃꯆꯥ ꯊꯧꯔꯒꯅ ꯍꯦꯜꯃꯦꯠ ꯁꯣꯏ ꯁꯣꯏꯗꯅ ꯎꯞꯄꯤꯌꯨꯀꯣ꯫ ꯑꯣꯀꯦ, ꯕꯥꯏ꯫